ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯋꯥꯁꯛ ꯍꯥꯏꯔꯤꯕ ꯋꯥꯔꯤ ꯑꯁꯤꯒꯤ ꯑꯅꯤꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯊꯣꯏꯕꯤꯗꯣ ꯃꯤꯀꯞꯀ ꯊꯣꯛꯇꯉꯩ ꯇꯨꯝꯂꯤꯉꯩꯁꯤꯗ ꯄꯨꯡ 6 ꯇꯥꯔꯛꯄꯗ ꯃꯅꯦꯝꯕꯣꯛꯅ ꯃꯈꯣꯏꯒꯤ ꯀꯥꯒꯤ ꯊꯣꯡꯖꯤꯜꯗꯨꯗ ꯊꯣꯡ ꯊꯤꯟꯗꯨꯅ ꯏꯁꯧ ꯂꯥꯡꯂꯒ ꯊꯣꯏꯕꯤꯕꯨ ꯍꯧꯗꯣꯔꯛꯏ꯫ "ꯍꯣ ꯊꯣꯏꯕꯤ! ꯊꯣꯏꯕꯤ! ꯃꯧ ꯑꯅꯧꯕꯤꯅꯕꯨ ꯑꯁꯨꯛ ꯌꯥꯍꯧ ꯊꯦꯡꯅꯕ꯭ꯔꯣ? ꯀꯩꯗꯧꯔꯤꯒꯦ? ꯅꯃꯥꯏꯗꯣ ꯀꯥꯏꯗ ꯄꯥꯟꯒꯦ? ꯑꯩꯅ ꯑꯣꯏꯅ ꯏꯀꯥꯏꯕꯤꯔꯦꯅꯦ!" ꯍꯥꯏꯗꯨꯅ ꯊꯣꯏꯕꯤꯕꯨ ꯀꯟꯅ ꯀꯟꯅ ꯆꯩꯅ ꯀꯧꯔꯤ꯫ ꯊꯣꯏꯕꯤꯁꯨ ꯏꯈꯪ ꯈꯪꯅ ꯐꯨꯛ ꯍꯧꯒꯠꯂꯤ꯫ ꯃꯀꯣꯛꯀ ꯏꯉꯥꯎ ꯉꯥꯎ ꯃꯈꯩ ꯃꯍꯥꯛꯅ ꯂꯩꯔꯤꯕꯁꯤ ꯀꯗꯥꯏꯗꯅꯣ ꯀꯣꯏꯌꯦꯡ ꯌꯦꯡꯏ꯫ ꯉꯥꯏꯍꯥꯛ ꯑꯁꯨꯝ ꯃꯀꯣꯏꯕꯗ ꯌꯦꯡꯂꯛꯄꯗ ꯌꯣꯍꯦꯟꯕꯅ ꯇꯨꯝꯂꯤꯕꯗꯨ ꯎꯔꯛꯂꯤ꯫ ꯃꯍꯥꯛ ꯅꯤꯡꯁꯤꯡꯂꯛꯇꯨꯅ ꯄ꯭ꯔꯞ ꯄ꯭ꯔꯞ ꯍꯧꯒꯠꯇꯨꯅ ꯊꯣꯡꯗꯣ ꯍꯥꯡꯗꯨꯅ ꯃꯅꯦꯝꯕꯣꯛꯇ ꯃꯍꯥꯛ ꯍꯧꯒꯠꯂꯦ ꯍꯥꯏꯗꯨꯅ ꯍꯥꯏꯔꯤ꯫ ꯃꯅꯦꯝꯕꯣꯛ ꯀꯕꯣꯛꯂꯩꯅ ꯑꯃꯨꯛ ꯃꯈꯥ ꯇꯥꯔꯛꯏ, "ꯍꯧꯖꯤꯛꯀꯥꯟꯒꯤ ꯃꯧꯁꯤꯡꯁꯤꯕꯨ ꯀꯩꯗꯧꯔꯒꯦ ꯌꯥꯍꯧ ꯑꯁꯨꯛ ꯌꯥꯝꯅ ꯊꯦꯡꯂꯤꯕꯁꯤꯕꯨ? ꯅꯣꯏ ꯃꯉꯥꯏꯔꯦꯅꯦ ꯅꯨꯡꯉꯥꯏꯔꯤꯕꯁꯦ꯫ ꯑꯩꯈꯣꯏꯅ ꯃꯧ ꯑꯣꯏꯔꯛꯄꯗꯗꯤ ꯄꯨꯡ 4ꯗ ꯇꯨꯝꯕ ꯍꯧꯒꯠꯇꯨꯅ ꯊꯕꯛ ꯂꯣꯏꯁꯤꯜꯂꯤ" ꯍꯥꯏꯔꯝꯂꯒ ꯃꯃꯥꯏ ꯐꯦꯠ ꯂꯩꯊꯣꯛꯇꯨꯅ ꯆꯠꯈ꯭ꯔꯦ꯫ ꯊꯣꯏꯕꯤꯁꯨ ꯃꯥꯒꯤ ꯑꯁꯣꯏꯕꯅꯤ ꯈꯟꯗꯨꯅ ꯃꯅꯦꯝꯕꯣꯛꯇ ꯀꯔꯤꯁꯨ ꯍꯦꯟꯖꯟꯅ ꯈꯟꯗꯅ ꯃꯥꯁꯨ ꯃꯃꯥꯏ ꯃꯃꯤꯠ ꯇꯥꯊꯣꯛꯇꯨꯅ ꯊꯕꯛ ꯂꯣꯏꯁꯤꯟꯅꯕ ꯀꯥꯗꯒꯤ ꯊꯣꯛꯂꯛꯇꯨꯅ ꯊꯕꯛ ꯂꯣꯏꯁꯤꯟꯖꯔꯤ꯫ ꯑꯁꯨꯝꯅ ꯍꯧꯈꯤꯕꯅ ꯂꯨꯍꯣꯡ ꯅꯣꯡꯉꯥꯟꯕ ꯑꯃꯗꯤ ꯃꯉꯥꯅꯤ ꯆꯥꯛꯀꯧꯕꯁꯨ ꯂꯣꯏꯈ꯭ꯔꯦ꯫ ꯅꯨꯃꯤꯠ ꯈꯔꯅꯤꯗꯣ ꯊꯣꯏꯕꯤ ꯃꯃꯪ ꯃꯍꯥꯗ ꯀꯔꯤꯁꯨ ꯑꯀꯤꯕ ꯑꯃꯠꯇ ꯎꯗꯅ ꯌꯥꯝꯅ ꯅꯨꯡꯉꯥꯏꯅ ꯑꯍꯤꯡ ꯁꯥꯟꯇꯤ ꯑꯣꯏꯅ ꯇꯨꯝꯖꯩ꯫ ꯃꯅꯦꯝꯄꯣꯛ ꯀꯕꯣꯛꯂꯩꯗꯤ ꯊꯣꯏꯕꯤꯅ ꯐꯅ ꯌꯥꯝꯅ ꯍꯩꯅ ꯁꯤꯡꯅ ꯆꯠꯂꯕꯁꯨ ꯅꯨꯡꯁꯤꯌꯨ ꯍꯥꯏꯕ ꯁꯨꯡꯉꯝ ꯍꯦꯛ ꯉꯝꯗꯦ꯫ ꯅꯨꯄꯥ ꯆꯥꯕꯤꯅꯤ ꯍꯥꯏꯗꯅ ꯑꯗꯨꯝ ꯈꯜꯂꯤ꯫ ꯌꯣꯍꯦꯟꯕꯅ ꯊꯣꯏꯕꯤꯕꯨ ꯃꯇꯝ ꯈꯔ ꯁꯨꯇꯤ ꯂꯧꯍꯟꯗꯨꯅ ꯃꯌꯨꯝꯗ ꯄꯣꯊꯥꯈꯣ ꯍꯥꯏꯗꯨꯅ ꯊꯣꯏꯕꯤꯁꯨ ꯌꯨꯝꯗꯒꯤ ꯃꯄꯥꯜ ꯊꯣꯛꯇꯨꯅ ꯑꯗꯨꯝ ꯂꯩꯔꯤ꯫ ꯌꯣꯍꯦꯟꯕꯗꯤ ꯊꯕꯛ ꯑꯗꯨꯝ ꯆꯠꯂꯤ꯫ ꯅꯣꯡꯃꯗꯤ ꯌꯣꯍꯦꯟꯕꯗꯨ ꯃꯣꯏꯒꯤ ꯀꯥꯗꯒꯤ ꯊꯣꯛꯂꯛꯇꯨꯅ ꯃꯈꯥꯗ ꯄ꯭ꯔꯞ ꯄ꯭ꯔꯞ ꯀꯨꯝꯊꯔꯛꯄꯗ ꯁ꯭ꯇꯤꯌꯔꯗꯒꯤ ꯃꯈꯣꯡ ꯈꯣꯡꯐꯝ ꯆꯥꯍꯧꯗꯅ ꯃꯈꯣꯡꯗꯣ ꯂꯩꯊꯦꯛꯇꯨꯅ ꯃꯈꯥꯗ ꯑꯣꯟꯊꯔꯛꯏ꯫ ꯃꯇꯥꯡꯗꯨꯗ ꯃꯃꯥ ꯀꯕꯣꯛꯂꯩꯁꯨ ꯍꯦꯛ ꯆꯥꯛꯈꯨꯝꯗꯒꯤ ꯊꯣꯛꯂꯛꯄꯒ ꯃꯄꯥ ꯆꯥꯅꯅ, ꯃꯥꯅ ꯃꯈꯥ ꯇꯥꯔꯛꯄꯗꯣ ꯆꯦꯟꯁꯤꯟꯗꯨꯅ ꯀꯩꯗꯧꯔꯦ ꯍꯥꯏꯗꯨꯅ ꯍꯪꯉꯤ꯫ ꯌꯣꯍꯦꯟꯕꯅ, "ꯏꯃꯥ, ꯈꯣꯡꯐꯝ ꯆꯥꯍꯧꯗꯕꯅ ꯈꯣꯡꯁꯤ ꯂꯩꯊꯦꯛꯈ꯭ꯔꯦ꯫" ꯃꯃꯥꯅ ꯃꯄꯥ ꯕꯁꯟꯇꯕꯨ ꯀꯧꯔꯤ, ꯃꯃꯧꯗꯤ ꯀꯧꯗꯦ꯫ ꯀꯕꯣꯛꯂꯩꯒꯤ ꯀꯕꯣꯛ ꯄꯣꯛꯄꯤ ꯃꯆꯤꯜꯗꯣ ꯄꯣꯛꯄ ꯍꯧꯔꯛꯂꯤ꯫ ꯃꯆꯥꯒꯤ ꯃꯈꯣꯡꯗꯣ ꯌꯦꯡꯗꯕꯤꯗ ꯃꯃꯧꯕꯨ ꯆꯩ ꯊꯥꯡꯕ ꯍꯧꯔꯛꯏ꯫ "ꯅꯨꯄꯥ ꯆꯥꯕꯤ ꯑꯃ ꯃꯧ ꯑꯣꯏꯅ ꯂꯥꯛꯂꯕꯅꯤꯅ ꯏꯆꯥꯒꯁꯦ ꯂꯣꯏꯅ ꯆꯥꯈꯤꯗꯧꯔꯕꯔꯥ ꯀꯩꯅꯣꯝ ꯇꯧꯔꯦ꯫ ꯅꯍꯥꯟ ꯃꯈꯩ ꯑꯃꯨꯛꯇ ꯁꯨꯃꯥꯏꯅ ꯇꯧꯗꯕꯅꯤ꯫ ꯅꯤꯄꯥ ꯆꯥꯕꯤꯁꯦ ꯂꯥꯛꯄꯗꯒꯤ ꯏꯆꯥꯁꯦ ꯗꯁꯥ ꯇꯥꯔꯦ꯫ ꯑꯩꯅꯗꯤ ꯍꯥꯏꯖꯕꯅꯤ, ꯃꯁꯤꯒꯤ ꯅꯨꯄꯤꯁꯦ ꯂꯧꯒꯅꯨ, ꯂꯧꯒꯅꯨ ꯍꯥꯏꯗꯅ ꯑꯩꯅ ꯍꯥꯏꯕ ꯌꯥꯗꯕꯒꯤ ꯀꯔꯤ ꯁꯥꯔꯦ ꯍꯧꯖꯤꯛꯇꯤ?" ꯃꯄꯥ ꯕꯁꯟꯇ ꯌꯥꯝꯅ ꯁꯥꯎꯅ, "ꯍꯩ ꯃꯃꯥ, ꯅꯆꯥꯁꯤ ꯀꯌꯥꯝ ꯁꯣꯛꯏ, ꯀꯃꯥꯏꯅ ꯇꯧꯔꯤ ꯍꯥꯏꯕꯗꯤ ꯌꯦꯡꯗ ꯅꯪꯅ ꯉꯥꯡꯂꯤꯕꯗꯣ ꯃꯧꯁꯤꯅ ꯇꯥꯔꯒꯗꯤ ꯀꯔꯤ ꯈꯟꯈꯤꯅꯤ? ꯅꯠꯇꯦ, ꯃꯧꯁꯤꯅ ꯅꯆꯥꯁꯦ ꯗꯂꯥꯟꯗꯒꯤ ꯏꯟꯊꯔꯛꯂꯤꯕ꯭ꯔꯥ ꯍꯥꯏꯕꯅꯤꯗ꯫ ꯅꯥꯞ ꯆꯥꯗꯕ" ꯍꯥꯏꯗꯨꯅ ꯃꯆꯥꯗ ꯑꯣꯟꯁꯤꯟꯗꯨꯅ "ꯀꯌꯥꯝ ꯁꯣꯛꯏ ꯏꯕꯨꯡꯉꯣ?" ꯑꯗꯨꯅ ꯍꯪꯈ꯭ꯔꯦ꯫ ꯌꯣꯍꯦꯟꯕ ꯃꯥꯒꯤ ꯑꯅꯥꯕꯗꯨ ꯀꯥꯎꯕ ꯃꯈꯩ ꯃꯃꯥꯗ ꯁꯥꯎꯗꯨꯅ, "ꯏꯃꯥ, ꯅꯪꯁꯤ ꯀꯔꯤ ꯃꯃꯥꯅꯣ? ꯑꯩꯁꯤ ꯈꯣꯡꯐꯝ ꯆꯥꯍꯧꯗꯕꯒꯤ ꯏꯇꯣꯝꯇ ꯁꯣꯏꯕꯗꯒꯤ ꯇꯧꯕꯅꯤ꯫ ꯏꯃꯥꯅ ꯊꯣꯏꯕꯤꯗ ꯑꯃꯨꯛ ꯇꯥꯏꯅꯔꯤꯕꯗꯣ ꯀꯔꯤ ꯆꯥꯅꯔꯤꯕꯒꯦ?" ꯃꯈꯣꯏꯅ ꯉꯥꯡꯅꯔꯤꯕ ꯃꯌꯥꯝꯗꯣ ꯊꯣꯏꯕꯤꯁꯨ ꯊꯣꯡꯖꯤꯜꯗꯨꯗꯒꯤ ꯊꯣꯛꯂꯛꯄ ꯉꯝꯗꯅ ꯇꯥꯔꯤꯕꯅꯤ ꯉꯁꯥꯏꯗꯒꯤ꯫ ꯃꯍꯥꯛ ꯀꯔꯤ ꯅꯨꯡꯒꯤ ꯌꯨꯝ ꯄꯥꯜꯂꯛꯄꯅꯣ, ꯑꯩꯒꯤ ꯏꯔꯥꯜꯁꯤꯅ ꯀꯔꯤꯅꯣ ꯍꯥꯏꯗꯨꯅ ꯃꯇꯣꯝꯇ ꯃꯄꯤ ꯑꯣꯔꯣ ꯑꯣꯔꯣ ꯇꯥꯕ ꯃꯈꯩ ꯀꯞꯂꯤ꯫ ꯀꯕꯣꯛꯂꯩ ꯑꯃꯨꯛꯀꯁꯨ ꯃꯈꯥ ꯇꯥꯔꯛꯏ, "ꯍꯩ, ꯑꯩꯅ ꯍꯥꯏꯔꯤꯕꯁꯤ ꯑꯆꯨꯝꯕꯅꯤꯅꯦ꯫ ꯅꯤꯄꯥ ꯆꯥꯕꯤꯅꯤ, ꯆꯥꯈ꯭ꯔꯦꯗꯅ ꯅꯤꯄꯥ ꯑꯃꯁꯨ ꯃꯍꯥꯛꯅ꯫ ꯍꯧꯖꯤꯛꯅꯤ ꯏꯆꯥ ꯑꯃꯨꯛ ꯆꯥꯔꯅꯤ꯫ ꯑꯗꯨꯗꯒꯤ ꯄꯦꯟꯗ꯭ꯔꯗꯅ ꯃꯄꯥ ꯅꯪ ꯑꯃꯨꯛ ꯆꯥꯔꯛꯀꯗꯣꯏꯅꯤ꯫ ꯃꯇꯝꯗꯨꯗ ꯑꯩꯒꯤ ꯌꯥꯔꯛꯇꯗꯤ ꯇꯥꯍꯟꯕꯤꯔꯛꯀꯅꯨ꯫ ꯎ ꯃꯪꯒꯣꯜꯒꯤ ꯃꯁꯛ ꯂꯧꯔꯤꯕꯤ ꯅꯨꯄꯥ ꯆꯥꯕꯤꯁꯤꯒꯤ ꯃꯤꯆꯪ ꯆꯪꯂꯤꯕ ꯅꯣꯏ ꯑꯅꯤꯁꯨ ꯀꯣꯟꯅ ꯈꯪꯂꯛꯈꯤꯅꯤ꯫" ꯌꯣꯍꯦꯟꯕ ꯃꯃꯥꯒꯤ ꯋꯥꯗꯨ ꯇꯥꯕ ꯉꯝꯗ꯭ꯔꯗꯨꯅ ꯑꯅꯥꯕꯗꯨ ꯈꯥꯡꯖꯤꯟꯗꯨꯅ ꯐꯨꯛ ꯍꯧꯒꯠꯇꯨꯅ, "ꯏꯃꯥ, ꯑꯩ ꯀꯩꯝ ꯇꯧꯗ꯭ꯔꯤ" ꯍꯥꯏꯔꯝꯂꯒ ꯊꯣꯛꯈ꯭ꯔꯦ꯫ ꯊꯣꯏꯕꯤ ꯃꯥꯒꯤ ꯃꯄꯨꯔꯣꯏꯕꯅ ꯆꯠꯈꯤꯕꯗꯣ ꯄꯥꯈꯠꯅ ꯊꯣꯡꯖꯤꯜꯗꯒꯤ ꯊꯣꯛꯂꯛꯇꯨꯅ ꯌꯦꯡꯖꯍꯧꯏ꯫ ꯊꯣꯏꯕꯤꯅ ꯌꯦꯡꯗꯨꯅ ꯂꯩꯔꯤꯕꯗꯣ ꯃꯅꯦꯝꯄꯣꯛ ꯀꯕꯣꯛꯂꯩꯅ ꯃꯊꯛꯇ ꯌꯦꯟꯈꯠꯂꯛꯄꯗ ꯃꯄꯥ ꯆꯥꯅꯈꯤꯗꯨꯅ ꯃꯃꯤꯠꯇꯨꯅ ꯐꯩꯅ ꯌꯦꯡꯂꯝꯂꯒ ꯃꯍꯥꯛꯁꯨ ꯆꯪꯈ꯭ꯔꯦ ꯃꯈꯣꯏꯒꯤ ꯀꯥꯗ꯫ ꯊꯣꯏꯕꯤ ꯇꯞꯅ ꯃꯈꯥꯗ ꯀꯨꯝꯊꯔꯛꯇꯨꯅ ꯆꯥꯛꯈꯨꯝꯗ ꯆꯪꯂꯛꯇꯨꯅ ꯆꯥꯛ ꯊꯣꯡꯅꯕ ꯇꯧꯔꯤ꯫ ꯃꯅꯦꯝꯄꯣꯛ ꯀꯕꯣꯛꯂꯩꯁꯨ ꯑꯃꯨꯛ ꯄꯔꯞ ꯄꯔꯞ ꯆꯪꯂꯛꯇꯨꯅ ꯍꯥꯏꯔꯤ, "ꯍꯩ ꯅꯨꯄꯥ ꯆꯥꯕꯤ, ꯅꯪꯅ ꯊꯣꯡꯕ ꯆꯥꯛ ꯑꯩ ꯉꯁꯤꯗꯒꯤ ꯆꯥꯗꯧ ꯅꯠꯇꯦ꯫ ꯅꯁꯛꯇꯨ ꯌꯦꯡꯅꯤꯡꯗꯦꯅꯦꯍꯦ꯫ ꯀꯗꯥꯏꯗꯅꯣ ꯆꯠꯈ꯭ꯔꯣ, ꯆꯠꯂꯣ꯫" ꯑꯁꯨꯝꯅ ꯊꯤꯅ ꯆꯩꯕꯤꯔꯛꯄꯗꯨꯗ ꯊꯣꯏꯕꯤ ꯀꯔꯤꯁꯨ ꯍꯥꯏꯕ ꯉꯝꯖꯗ ꯀꯞꯇꯨꯅ ꯆꯥꯛꯈꯨꯝꯗꯒꯤ ꯆꯦꯟꯊꯣꯔꯛꯇꯨꯅ ꯃꯈꯣꯏ ꯀꯥꯔꯣꯝꯗ ꯆꯦꯟꯈꯠꯂꯛꯏ꯫ "ꯑꯩꯒꯤ ꯄꯨꯟꯁꯤꯁꯤꯕꯨ ꯀꯔꯤꯅꯣ? ꯑꯩꯒꯤ ꯏꯔꯥꯜ ꯀꯔꯤꯅꯣ?" ꯃꯥꯒꯤ ꯄꯨꯟꯁꯤꯕꯨ ꯌꯥꯝꯅ ꯋꯥꯔꯧꯅ ꯀꯞꯆꯔꯤ꯫ ꯃꯃꯥ ꯃꯄꯥꯕꯨꯁꯨ ꯂꯨꯍꯣꯡꯕꯤꯔꯛꯄꯒꯤ ꯋꯥꯔꯧꯔꯤ꯫ ꯃꯇꯝꯗꯨꯗ ꯃꯥꯒꯤ ꯀꯥꯁꯤꯗ ꯃꯤ ꯆꯪꯂꯛꯄꯒꯤ ꯃꯈꯣꯜ ꯁꯥꯃꯤꯜ ꯑꯃꯈꯛ ꯐꯪꯂꯛꯈꯤ꯫ ꯊꯣꯏꯕꯤ ꯃꯄꯨꯔꯣꯏꯕ ꯌꯣꯍꯦꯟꯕ ꯍꯜꯂꯛꯂꯕꯣꯏ ꯈꯟꯗꯨꯅ ꯃꯃꯥꯏ ꯐꯠ ꯂꯩꯊꯣꯛꯇꯨꯅ ꯌꯦꯡꯉꯤ꯫ ꯑꯗꯨꯕꯨ ꯀꯅꯥꯁꯨ ꯂꯩꯕꯗꯤ ꯎꯗꯦ꯫ "ꯀꯔꯤꯅꯣ ꯍꯧꯖꯤꯛꯀꯤꯗꯨꯕꯣ? ꯀꯅꯥ ꯂꯥꯛꯂꯝꯂꯤꯕꯅꯣ?" ꯋꯥꯈꯜ ꯆꯃꯝꯅꯅ ꯃꯍꯥꯛ ꯂꯩꯔꯤ꯫ ꯑꯁꯣꯝꯗꯁꯨ ꯌꯣꯍꯦꯟꯕ ꯃꯈꯣꯡꯗꯨ ꯅꯥꯗꯤ ꯅꯥꯔꯤꯕꯅꯤ꯫ ꯃꯃꯥꯒꯤ ꯁꯞꯇ꯭ꯔꯗꯨ ꯇꯟꯕꯒꯤ ꯅꯥꯗꯕ ꯁꯥꯔꯒ ꯍꯧꯒꯠꯇꯨꯅ ꯊꯣꯛꯂꯛꯈꯤꯕꯅꯤ꯫ ꯑꯗꯨꯅ ꯗꯣꯛꯇꯔ ꯑꯃꯗ ꯌꯦꯡꯊꯣꯛꯂꯨꯒꯦ ꯍꯥꯏꯗꯨꯅ ꯂꯥꯛꯂꯤ꯫ ꯑꯁꯣꯝꯗꯅ ꯀꯕꯣꯛꯂꯩꯅ ꯆꯥꯛ ꯑꯦꯟꯁꯥꯡ ꯂꯣꯏꯁꯤꯟꯗꯨꯅ ꯃꯥꯒꯤ ꯃꯄꯨꯔꯣꯏꯕ ꯕꯁꯟꯇꯕꯨ ꯀꯧꯗꯨꯅ ꯆꯥꯛ ꯄꯤꯖꯅꯕ ꯇꯧꯔꯤ꯫ ꯕꯁꯟꯇꯁꯨ ꯆꯪꯂꯛꯇꯨꯅ ꯆꯥꯛ ꯆꯥꯅꯕ ꯇꯧꯔꯛꯏ꯫ ꯃꯃꯧ ꯅꯨꯄꯤ ꯂꯩꯔꯝꯗꯕꯗꯨꯗ ꯃꯥꯒꯤ ꯅꯨꯄꯤꯗ ꯍꯪꯂꯤ, "ꯏꯃꯧꯗꯤ?" ꯍꯥꯏꯗꯨꯅ꯫ ꯀꯕꯣꯛꯂꯩꯅ, "ꯅꯨꯄꯥ ꯆꯥꯕꯤꯗꯨꯅ ꯊꯣꯡꯕ ꯊꯥꯛꯄ ꯑꯩ ꯆꯥꯕ ꯉꯝꯂꯣꯏ꯫ ꯅꯣꯏꯁꯨ ꯄꯤꯖꯕ ꯌꯥꯕ ꯅꯠꯇꯦ꯫ ꯃꯥꯁꯨ ꯃꯥꯒꯤ ꯊꯣꯛꯄ ꯊꯣꯡꯂꯒ ꯆꯥꯖꯅꯤ꯫" ꯕꯁꯟꯇ ꯌꯥꯝꯅ ꯁꯥꯎꯅ, "ꯅꯨꯄꯤ ꯅꯣꯏꯒꯤ ꯅꯕꯨꯛꯆꯦꯜ ꯄꯤꯛꯄꯒꯤ ꯍꯧꯅꯕꯤꯗꯨ ꯇꯧꯒꯅꯨ꯫ ꯏꯃꯧꯁꯦ ꯉꯔꯥꯡꯇ ꯌꯨꯝꯁꯤꯗ ꯂꯥꯛꯆꯕꯗ ꯉꯥꯏꯔꯤꯕꯅꯤ꯫ ꯅꯪꯅ ꯑꯗꯨꯃꯥꯏꯅ ꯇꯧꯔꯕꯗꯤ ꯀꯝꯗꯧꯅ ꯃꯍꯥꯛ ꯌꯨꯝꯁꯤꯗ ꯂꯩꯅꯤꯡꯗꯣꯏꯅꯣ? ꯃꯌꯨꯝꯗ ꯍꯟꯈ꯭ꯔꯕꯗꯤ ꯅꯪ ꯅꯆꯥ ꯅꯤꯄꯥꯁꯤ ꯉꯥꯡꯅꯕ ꯉꯝꯒꯗ꯭ꯔꯣ?" "ꯐꯔꯦ ꯀꯩꯅꯣ, ꯃꯌꯨꯝꯗ ꯍꯟꯈ꯭ꯔꯗꯤ꯫ ꯑꯗꯨ ꯑꯣꯏꯔꯕꯗꯤ ꯏꯆꯥꯁꯨ ꯃꯣꯏ ꯃꯄꯥꯁꯨ ꯑꯩꯅ ꯅꯈꯣꯏꯒꯤ ꯄꯨꯟꯁꯤ ꯐꯥꯎꯗꯤ ꯀꯟꯕ ꯉꯝꯍꯧꯗꯣꯏꯅꯦ꯫ ꯅꯤꯄꯥ ꯆꯥꯕꯤꯁꯤꯅ ꯆꯥꯈꯤꯗ꯭ꯔꯤꯉꯩꯗ ꯍꯟꯕꯤꯈ꯭ꯔꯣ ꯍꯥꯏꯔꯤꯕꯅꯤ꯫ ꯏꯈꯨꯠ ꯆꯥꯕꯤ ꯏꯃꯧ ꯊꯤꯖꯍꯧꯒꯦ꯫" ꯃꯣꯏꯒꯤ ꯋꯥꯔꯤ ꯄꯨꯝꯕ ꯊꯣꯏꯕꯤꯁꯨ ꯆꯥꯛꯈꯨꯝꯒꯤ ꯊꯣꯡꯖꯤꯜꯗꯨꯗꯒꯤ ꯂꯣꯏꯅ ꯇꯥꯔꯝꯃꯤ꯫ ꯉꯁꯥꯏꯗꯒꯤ ꯇꯥꯗꯨꯅ ꯂꯩꯕ ꯉꯝꯖꯗ ꯃꯍꯥꯛ ꯑꯃꯨꯛꯁꯨ ꯀꯞꯇꯨꯅ ꯃꯥꯒꯤ ꯀꯥ ꯑꯗꯣꯝꯗ ꯀꯥꯈꯠꯈ꯭ꯔꯦ꯫ ꯃꯅꯦꯝꯒꯤ ꯃꯤꯆꯩꯗꯨ ꯈꯥꯡꯕ ꯌꯥꯝꯅ ꯋꯥꯔꯤ꯫ ꯑꯗꯨꯕꯨ ꯑꯃꯨꯛꯁꯨ ꯃꯥꯒꯤ ꯃꯄꯨꯔꯣꯏꯕ ꯌꯣꯍꯦꯟꯕꯒꯤ ꯈꯟꯗꯨꯅ ꯃꯍꯥꯛ ꯌꯨꯝꯁꯤꯗ ꯑꯗꯨꯝ ꯋꯥꯔꯕꯁꯨ ꯋꯥꯅ ꯂꯩꯈꯤꯒꯦ ꯈꯜꯂꯤ꯫ ꯑꯃꯨꯛꯁꯨ ꯃꯃꯥ ꯃꯄꯥꯒꯤ ꯈꯜꯂꯤ꯫ "ꯑꯩ ꯂꯨꯍꯣꯡꯕ ꯊꯥꯁꯨ ꯐꯥꯗ꯭ꯔꯤ꯫ ꯌꯨꯝꯗ ꯍꯜꯂꯕꯗꯤ ꯁꯃꯥꯖꯀꯤ ꯃꯤꯅꯣꯛ ꯃꯩꯁꯥ ꯏꯇꯣꯝꯇ ꯅꯠꯇꯅ ꯏꯃꯥ ꯕꯕꯥ ꯃꯣꯏꯁꯨ ꯌꯥꯎꯗꯣꯏꯅꯤ꯫ ꯑꯗꯨꯅ ꯑꯩ ꯆꯠꯄ ꯌꯥꯗꯦ꯫ ꯏꯅꯦꯝꯒꯤ ꯃꯤꯅꯨꯡꯁꯤ ꯉꯥꯏꯔꯒꯦ꯫" ꯑꯁꯨꯝꯅ ꯃꯇꯝꯗꯣ ꯍꯧꯈ꯭ꯔꯦ꯫ ꯆꯥꯛꯁꯨ ꯆꯥꯗꯦ ꯊꯣꯏꯕꯤꯗꯣ, ꯃꯥꯒꯤ ꯀꯥꯗꯨꯗꯒꯤ ꯍꯦꯟꯗꯦ꯫ ꯃꯀꯨꯕꯣꯛ ꯕꯁꯟꯇꯁꯨ ꯊꯕꯛ ꯆꯠꯈꯤꯕꯅ ꯊꯣꯏꯕꯤ ꯆꯥꯛ ꯆꯥꯏ ꯆꯥꯗꯦ ꯍꯥꯏꯕ ꯀꯅꯥꯁꯨ ꯈꯪꯗ꯭ꯔꯕꯅꯤ꯫ ꯅꯨꯃꯤꯗꯥꯡ ꯋꯥꯏꯔꯝ ꯇꯥꯁꯤꯜꯂꯛꯄꯗ ꯌꯨꯝꯗꯨꯗ ꯂꯣꯏꯅꯃꯛ ꯍꯟꯅꯔꯛꯂꯤ꯫ ꯌꯣꯍꯦꯟꯕ ꯃꯥꯒꯤ ꯀꯥꯗ ꯃꯈꯣꯡꯗꯣ ꯁꯤꯛꯂꯤ ꯁꯤꯛꯂꯤ ꯇꯞꯅ ꯇꯞꯅ ꯀꯥꯔꯛꯏ꯫ ꯃꯃꯥ ꯎꯈꯤꯅꯤ ꯍꯥꯏꯗꯅ ꯃꯈꯣꯜ ꯃꯋꯥꯒ ꯊꯣꯛꯍꯟꯗꯕ ꯃꯈꯩ꯫ ꯊꯣꯏꯕꯤ ꯁꯨꯝ ꯍꯤꯞꯇꯨꯅ ꯂꯩꯔꯝꯕꯅꯤ꯫ ꯌꯣꯍꯦꯟꯕ ꯇꯞꯅ ꯇꯞꯅ ꯂꯥꯛꯏ꯫ ꯊꯣꯏꯕꯤꯁꯨ ꯋꯥꯈꯜ ꯑꯃꯗ ꯃꯪꯗꯨꯅ ꯂꯩꯕꯅ ꯃꯄꯨꯔꯣꯏꯕꯅ ꯆꯪꯂꯛꯄꯗꯣ ꯇꯥꯍꯧꯗ꯭ꯔꯤ꯫ ꯌꯣꯍꯦꯟꯕ ꯊꯣꯏꯕꯤꯅ ꯍꯤꯞꯂꯤꯕꯗꯨꯒꯤ ꯃꯅꯥꯛꯇ ꯇꯞꯅ ꯆꯪꯁꯤꯟꯗꯨꯅ ꯆꯞ ꯂꯦꯞꯇꯨꯅ ꯂꯩꯔꯤꯕꯗꯣ ꯊꯣꯏꯕꯤ ꯃꯃꯥꯏ ꯂꯩꯊꯣꯔꯛꯄꯗ ꯍꯦꯛ ꯎꯔꯨꯔꯦ꯫ ꯏꯈꯪ ꯈꯪꯅ ꯊꯣꯏꯕꯤꯁꯨ "ꯏꯃꯥ" ꯍꯥꯏꯗꯅ ꯀꯟꯅ ꯂꯥꯎꯈꯤ꯫ ꯂꯥꯎꯈꯣꯏ ꯂꯥꯎꯊꯣꯛꯂꯨꯔꯒ ꯌꯣꯍꯦꯟꯕ ꯑꯣꯏꯔꯝꯕꯗꯨꯗ ꯑꯃꯨꯛꯁꯨ ꯇꯞꯊꯔꯛꯇꯨꯅ, "ꯀꯔꯝ ꯀꯥꯟꯗ ꯆꯪꯂꯛꯄꯅꯣ? ꯑꯩꯗꯤ ꯈꯪꯍꯧꯗ꯭ꯔꯦ" ꯍꯥꯏꯗꯅ ꯍꯪꯂꯤ ꯌꯣꯍꯦꯟꯕꯗ꯫ "ꯀꯔꯤ ꯋꯥꯈꯜꯕꯨ ꯈꯜꯂꯤꯕꯅꯣ? ꯑꯩꯅ ꯆꯪꯂꯛꯄ ꯐꯥꯎꯕ ꯇꯥꯍꯧꯗꯈꯩ ꯈꯜꯂꯤꯕ ꯋꯥꯈꯜꯗꯨꯕꯨ?" "ꯅꯪꯅ ꯈꯪꯕꯩ ꯂꯥꯎꯕꯗꯣ ꯑꯩꯁꯨ ꯌꯥꯎꯅ ꯈꯪꯉꯦꯃꯤ꯫" ꯊꯣꯏꯕꯤꯅ ꯑꯃꯨꯛ, "ꯑꯩꯗꯣ ꯚꯥꯞ ꯑꯣꯏꯁꯤꯜꯂꯨꯗ꯭ꯔꯦ ꯁꯣꯝꯅ ꯆꯪꯂꯛꯄꯗꯣ꯫ ꯑꯗꯨꯗ ꯆꯞ ꯂꯦꯞꯇꯨꯅ ꯇꯨꯃꯤꯟꯅ ꯂꯩꯔꯝꯕꯗꯨꯗ ꯈꯪꯂꯤꯅꯤ꯫" ꯌꯣꯍꯦꯟꯕ ꯄꯥꯏꯔꯞ ꯇꯧꯔꯒ ꯊꯣꯏꯕꯤꯗ, "ꯅꯪꯅ ꯑꯩꯉꯣꯟꯗ ꯁꯣꯝꯅ ꯁꯣꯝꯅ ꯍꯥꯏꯔꯤꯕꯗꯣ ꯑꯩꯒꯤ ꯃꯤꯡ ꯁꯣꯝꯅ ꯀꯧꯗꯦ꯫ ꯑꯩꯈꯣꯏ ꯑꯅꯤ ꯂꯨꯍꯣꯡꯗꯨꯅ ꯂꯩꯃꯤꯟꯅꯔꯛꯂꯤꯕꯁꯦ ꯅꯨꯃꯤꯠ 10ꯅꯤꯗꯤ ꯁꯨꯔꯛꯂꯕꯅꯤ꯫ ꯅꯪꯅ ꯑꯩꯉꯣꯟꯗ ꯁꯣꯝꯅ ꯁꯣꯝꯅ ꯀꯧꯕꯗꯣ ꯑꯩ ꯌꯥꯝ ꯅꯨꯡꯉꯥꯏꯇꯦ꯫ ꯑꯩꯕꯨ ꯅꯪꯒꯤ ꯅꯄꯨꯔꯣꯏꯕ ꯑꯣꯏꯅ ꯅꯨꯡꯁꯤꯕ ꯉꯝꯂꯔꯣꯏꯗ꯭ꯔꯣ? ꯅꯪꯒꯤ ꯄꯨꯟꯁꯤꯗ ꯃꯥ ꯅꯠꯇꯅ ꯀꯅꯥꯁꯨ ꯅꯨꯡꯁꯤꯕ ꯉꯝꯂꯔꯣꯏꯗ꯭ꯔꯥ?" ꯍꯥꯏꯗꯅ ꯋꯥꯔꯧꯅ ꯍꯪꯖꯔꯛꯏ꯫ ꯊꯣꯏꯕꯤ ꯋꯥꯗꯨ ꯇꯥꯕꯗ, "ꯀꯔꯤꯅꯣ ꯁꯣꯝꯅ ꯍꯥꯏꯕꯤꯔꯤꯕꯗꯨꯕꯨ? ꯍꯧꯖꯤꯛꯇꯤ ꯅꯪꯁꯦ ꯑꯩꯒꯤ ꯏꯄꯨꯔꯣꯏꯕꯅꯤ꯫ ꯃꯤꯡꯗꯨꯗꯤ ꯁꯨꯝ ꯀꯔꯤ ꯀꯧꯗꯣꯏꯅꯣ ꯈꯪꯗꯕꯒꯤ ꯁꯣꯝꯅ ꯄꯥꯝꯂꯤꯕ ꯃꯤꯡꯗꯣ ꯑꯗꯨꯝ ꯀꯧꯏ꯫ ꯀꯩ ꯀꯧ ꯍꯥꯏꯕꯅꯣ?" ꯌꯣꯍꯦꯟꯕ ꯊꯣꯏꯕꯤꯒꯤ ꯋꯥꯗꯨ ꯇꯥꯕꯗ ꯋꯥꯈꯜ ꯃꯀꯥ ꯂꯥꯝꯅ ꯅꯣꯛꯐꯦꯠ ꯇꯧꯔꯗꯨꯅ ꯊꯣꯏꯕꯤꯒꯤ ꯅꯥꯀꯜꯗ ꯁꯠ ꯐꯝꯊꯗꯨꯅ ꯍꯥꯏꯔꯛꯏ, "ꯗꯗꯥꯔꯥ ꯇꯥꯃꯣꯔꯥ ꯑꯃ ꯍꯦꯛꯇ ꯌꯥꯏ꯫ ꯑꯗꯣ ꯇꯥꯃꯣꯗꯤ ꯅꯪꯒ ꯑꯩꯒꯁꯦ ꯆꯍꯤ ꯈꯔ ꯍꯟꯅꯕ ꯃꯥꯜꯂꯤ꯫ ꯑꯗꯨꯅ ꯗꯗꯥ ꯍꯥꯏꯅ ꯑꯃꯨꯛꯇ ꯀꯧꯔꯛꯑꯣ꯫" ꯊꯣꯏꯕꯤ ꯅꯣꯛꯐꯦꯠ ꯇꯧꯗꯨꯅ, "ꯍꯣꯏ, ꯁꯣꯝꯅ ꯄꯥꯝꯂꯤꯕ ꯗꯗꯥꯗꯣ ꯑꯣꯏꯅ ꯀꯧꯔꯒꯦ" ꯍꯥꯏꯗꯨꯅ ꯗꯗꯥ ꯍꯥꯏꯅ ꯀꯧꯔꯤ ꯌꯣꯍꯦꯟꯕꯗ꯫ ꯌꯣꯍꯦꯟꯕ ꯅꯣꯛꯇꯨꯅ, "ꯇꯣ, ꯇꯣ, ꯇꯣ, ꯑꯗꯣ ꯀꯌꯥꯗ ꯅꯨꯡꯁꯤꯔꯤꯕꯅꯣ ꯌꯦꯡꯉꯨ꯫ ꯗꯗꯥ, ꯅꯪꯒꯤ ꯈꯣꯡꯗꯣ ꯀꯃꯥꯏꯅ ꯇꯧꯔꯒꯦ? ꯅꯥꯕ ꯐꯔꯕꯣ?" "ꯌꯥꯝꯅ ꯅꯥꯕ ꯅꯠꯇꯦꯗ꯫ ꯂꯩꯊꯦꯛꯄꯒꯤ ꯆꯩꯅꯥꯈꯣꯜ ꯈꯔ ꯂꯩꯕꯅꯤ꯫ ꯀꯩꯝ ꯇꯧꯗꯦ꯫" "ꯗꯗꯥ, ꯅꯪꯁꯨ ꯑꯩ ꯂꯧꯕꯗꯒꯤ ꯗꯁꯥꯁꯦ ꯇꯥꯔꯕ ꯈꯟꯕꯗ ꯑꯩꯁꯦ ꯉꯁꯥꯏꯗꯒꯤ ꯋꯥꯈꯜꯁꯦ ꯋꯥꯔꯝꯂꯤꯕꯅꯤ꯫" "ꯊꯣꯏꯕꯤ, ꯏꯃꯥꯅ ꯉꯥꯡꯕꯗꯣ ꯂꯧꯁꯤꯟꯕ ꯌꯥꯕꯗꯤ ꯂꯧꯁꯤꯜꯂꯣ꯫ ꯑꯩꯅ ꯌꯥꯗꯕ ꯋꯥꯗꯤ ꯅꯪꯁꯨ ꯂꯧꯁꯤꯟꯕ ꯌꯥꯔꯣꯏ꯫ ꯅꯪꯁꯨ ꯂꯥꯏꯔꯤꯛ ꯍꯩꯕꯤꯅꯤ, ꯁꯥꯇ꯭ꯔ ꯀꯌꯥꯕꯨ ꯂꯝꯖꯤꯡꯂꯤꯕꯤ ꯑꯣꯖꯥꯅꯤ꯫ ꯑꯗꯨꯒꯨꯝꯕ ꯋꯥꯈꯜ ꯐꯠꯇꯕ ꯈꯟꯖꯤꯜꯂꯕꯗꯤ ꯅꯪꯅ ꯀꯃꯥꯏꯅ ꯑꯉꯥꯡꯁꯤꯡꯕꯨ ꯑꯐꯕ ꯂꯝꯕꯤꯗ ꯄꯨꯗꯧꯔꯤꯒꯦ?" ꯊꯣꯏꯕꯤ ꯌꯣꯍꯦꯟꯕꯒꯤ ꯋꯥꯗꯨ ꯇꯥꯕꯗ ꯋꯥ ꯃꯈꯥ ꯇꯥꯕ ꯉꯝꯗ ꯇꯨꯃꯤꯟꯅ ꯁꯨꯝ ꯌꯣꯍꯦꯟꯕꯗ ꯌꯦꯡꯗꯨꯅ ꯂꯩꯔꯤ꯫ ꯊꯣꯏꯕꯤꯒꯤ ꯃꯇꯧꯗꯨꯗ ꯌꯣꯍꯦꯟꯕꯁꯨ ꯌꯦꯡꯗꯨꯅ ꯃꯈꯥ ꯇꯥꯔꯛꯏ, "ꯏꯃꯥꯅ ꯉꯥꯡꯕꯗꯣ ꯇꯥꯁꯤꯟꯅꯔꯨꯅꯨ꯫ ꯑꯗꯨꯒ ꯑꯩꯕꯨ ꯅꯍꯥꯛꯅ ꯊꯥꯖꯕꯤꯌꯨ꯫ ꯑꯩ ꯅꯪ ꯄꯥꯏꯗꯨꯅ ꯋꯥꯁꯛꯈꯤ" ꯍꯥꯏꯗꯨꯅ ꯊꯣꯏꯕꯤꯒꯤ ꯃꯀꯣꯛꯇ ꯃꯈꯨꯠ ꯊꯝꯗꯨꯅ, "ꯅꯪ ꯅꯠꯇꯕ ꯀꯅꯥꯁꯨ ꯅꯨꯡꯁꯤꯕ ꯉꯝꯂꯣꯏ꯫ ꯅꯪꯕꯨ ꯑꯩꯅ ꯑꯉꯥꯡ ꯑꯣꯏꯔꯤꯉꯩꯗꯒꯤ ꯍꯧꯅ ꯅꯨꯡꯁꯤꯖꯔꯛꯄꯅꯤ꯫ ꯑꯗꯨꯕꯨ ꯏꯇꯥꯎ ꯁꯨꯔꯀꯨꯃꯥꯔꯅ ꯅꯪꯕꯨ ꯅꯨꯡꯁꯤ ꯐꯣꯡꯗꯣꯛꯈꯤꯕ ꯍꯥꯟꯕꯅ ꯑꯩ ꯃꯇꯝ ꯑꯗꯨꯗ ꯑꯁꯥ ꯀꯥꯏꯍꯧꯈꯤꯕꯅꯤ꯫ ꯑꯗꯨꯕꯨ ꯃꯍꯥꯛꯅ ꯅꯪꯕꯨ ꯅꯨꯡꯁꯤꯕꯗꯨꯗꯒꯤ ꯇꯥꯗꯅ ꯑꯩꯅ ꯅꯪꯕꯨꯁꯨ ꯅꯨꯡꯁꯤ, ꯍꯦꯟꯅꯁꯨ ꯅꯨꯡꯁꯤꯔꯛꯈꯤꯅꯤ꯫ ꯅꯪ ꯅꯠꯇꯕ ꯀꯅꯥ ꯑꯃꯠꯇ ꯅꯨꯡꯁꯤꯕ ꯉꯝꯂꯣꯏ꯫ ꯏꯁꯣꯔꯅ ꯁꯥꯈꯤ ꯑꯣꯏꯍꯧꯔꯁꯅꯨ, ꯂꯥꯏꯅꯤꯡꯊꯧ ꯏꯄꯥꯅ ꯁꯥꯈꯤ ꯑꯣꯏꯍꯧꯔꯁꯅꯨ" ꯍꯥꯏꯗꯨꯅ ꯋꯥꯁꯛꯂꯝꯃꯤ ꯌꯣꯍꯦꯟꯕꯗꯨ꯫ ꯊꯣꯏꯕꯤ ꯌꯣꯍꯦꯟꯕꯒꯤ ꯃꯇꯧꯗꯨ ꯇꯉꯛ ꯇꯉꯛ ꯌꯦꯡꯗꯨꯅ ꯁꯨꯔꯒ ꯃꯥꯒ ꯋꯥꯁꯛꯃꯤꯟꯅꯈꯤꯕ ꯃꯌꯥꯝꯗꯨ ꯑꯃꯨꯛ ꯅꯧꯍꯧꯅꯅ ꯅꯤꯡꯁꯤꯡꯂꯛꯇꯨꯅ ꯃꯃꯤꯠꯇꯒꯤ ꯃꯄꯤ ꯇꯥꯅ ꯃꯈꯥ ꯇꯥꯔꯛꯏ, "ꯗꯗꯥ, ꯋꯥꯁꯛꯄꯤꯒꯅꯨ꯫ ꯋꯥꯁꯛꯂꯝꯂꯒ ꯃꯥꯁꯨ ꯑꯩꯕꯨ ꯊꯥꯗꯣꯛꯇꯨꯅ ꯆꯠꯈꯤꯕꯅꯤ꯫ ꯑꯗꯨꯅ ꯅꯪꯒꯤ ꯋꯥꯁꯛꯇꯨ ꯍꯟꯗꯣꯛꯄꯤꯌꯨ, ꯃꯇꯝ ꯂꯩꯔꯤꯉꯩꯗ꯫" ꯌꯣꯍꯦꯟꯕ ꯊꯣꯏꯕꯤꯒꯤ ꯋꯥꯗꯨ ꯇꯥꯕꯗ, "ꯂꯣꯏꯈ꯭ꯔꯦ, ꯁꯛꯈ꯭ꯔꯦ ꯋꯥꯁꯛꯇꯣ꯫ ꯏꯁꯣꯔꯅ ꯁꯥꯈꯤ ꯑꯣꯏꯗꯨꯅ ꯍꯟꯁꯨ ꯍꯟꯗꯣꯛꯂꯣꯏ꯫ ꯑꯗꯨꯒ ꯃꯍꯥꯛꯅ ꯅꯪ ꯊꯥꯗꯣꯛꯇꯨꯅ ꯆꯠꯈ꯭ꯔꯕꯁꯨ, ꯑꯩꯗꯤ ꯅꯪꯕꯨ ꯁꯨꯡꯊꯥ ꯊꯥꯗꯣꯛꯂꯣꯏ꯫" ꯊꯣꯏꯕꯤ ꯌꯣꯍꯦꯟꯕꯅ ꯃꯥꯕꯨ ꯅꯨꯡꯁꯤꯅ ꯂꯨꯅ ꯈꯟꯕꯤꯕꯗꯨ ꯎꯕꯗ ꯃꯄꯨꯛꯅꯤꯡ ꯌꯥꯝꯅ ꯅꯨꯡꯁꯤꯕ ꯍꯥꯏꯕꯗꯨ ꯑꯣꯏ꯫ ꯑꯗꯨꯕꯨ ꯋꯥꯗꯨꯗꯤ ꯑꯃꯨꯛ ꯃꯈꯥ ꯇꯥꯔꯛꯇ꯭ꯔꯤ꯫ ꯌꯣꯍꯦꯟꯕꯅ, "ꯅꯪꯕꯨ ꯆꯥꯒ ꯂꯣꯟꯗ꯭ꯔꯕꯔꯣ? ꯑꯩꯁꯨ ꯈꯣꯡꯁꯦ ꯈꯔ ꯆꯩꯅꯥ ꯂꯩꯔꯤ꯫ ꯑꯗꯨꯅ ꯃꯈꯥꯗ ꯀꯨꯝꯊꯣꯛ ꯀꯨꯝꯁꯤꯟ ꯇꯧꯕꯁꯤ ꯅꯨꯡꯉꯥꯏꯇ꯭ꯔꯤ꯫ ꯆꯥꯗꯣ ꯁꯤꯗ ꯄꯨꯔꯛꯀꯦꯔꯥ?" ꯊꯣꯏꯕꯤ ꯃꯍꯥꯛ ꯆꯥꯛꯁꯨ ꯆꯥꯗ꯭ꯔꯤ ꯍꯥꯏꯕꯗꯣ ꯇꯟꯕꯒꯤ ꯍꯥꯏꯗ꯭ꯔꯤ꯫ "ꯍꯣꯏ, ꯆꯥꯗꯣ ꯑꯩ ꯂꯣꯜꯂꯒ ꯄꯨꯈꯠꯂꯛꯂꯒꯦ" ꯍꯥꯏꯔꯝꯗꯨꯅ ꯍꯧꯒꯠꯇꯨꯅ ꯀꯥꯗꯨꯗꯒꯤ ꯊꯣꯛꯈ꯭ꯔꯦ꯫ ꯊꯣꯏꯕꯤꯅ ꯆꯥꯛꯈꯨꯝ ꯌꯧꯁꯤꯜꯂꯛꯄꯗꯗꯤ ꯃꯅꯦꯝꯕꯣꯛ ꯀꯕꯣꯛꯂꯩꯗꯨ ꯆꯥ ꯂꯣꯟꯗꯨꯅ ꯍꯦꯛ ꯂꯩꯔꯝꯕꯗꯨ ꯎꯕꯗ ꯆꯥꯛꯈꯨꯝꯗ ꯍꯦꯛ ꯆꯪꯁꯤꯟꯕꯗꯨ ꯈꯧꯇꯛ ꯆꯥꯔꯦ ꯃꯍꯥꯛ꯫ ꯉꯥꯏꯍꯥꯛ ꯊꯣꯡꯖꯤꯟꯗꯨꯗ ꯂꯦꯞꯄꯤ꯫ ꯀꯕꯣꯛꯂꯩꯅ ꯃꯃꯥꯏ ꯑꯣꯟꯊꯣꯔꯛꯄꯗ ꯎꯔꯤ ꯊꯣꯏꯕꯤꯅ ꯂꯦꯞꯇꯨꯅ ꯃꯉꯣꯟꯗ ꯌꯦꯡꯗꯨꯅ ꯂꯩꯔꯝꯕꯗꯣ꯫ ꯀꯕꯣꯛꯂꯩ ꯃꯔꯝꯗꯤ ꯏꯆꯥ ꯆꯥꯗ ꯊꯣꯏꯕꯤ ꯎꯕꯗ ꯈꯣꯏꯗꯧ ꯍꯦꯛꯇ ꯁꯥꯎꯅꯤꯡꯕ ꯍꯥꯏꯕꯗꯨ ꯑꯣꯏꯈꯤꯗꯨꯅ ꯑꯃꯨꯛ ꯍꯧꯔꯛꯂꯤ ꯃꯥꯒꯤ ꯃꯆꯤꯟ ꯀꯕꯣꯛ ꯄꯣꯛꯄꯤꯗꯣ꯫ "ꯍꯩ ꯅꯤꯄꯥ ꯆꯥꯕꯤ, ꯑꯗꯨꯗ ꯀꯩꯗꯧꯔꯤꯕꯅꯣ? ꯀꯩꯗꯧꯕ ꯂꯥꯛꯏꯕꯅꯣ ꯁꯤꯗ?" ꯊꯣꯏꯕꯤ ꯃꯅꯦꯝꯗ ꯅꯤꯡꯉꯝꯗꯕ ꯃꯤꯠꯌꯦꯡꯒ ꯂꯣꯏꯅꯗꯨꯅ ꯄꯥꯎꯈꯨꯝ ꯄꯤꯔꯛꯏ, "ꯗꯗꯥꯒꯤ ꯆꯥ ꯂꯣꯟꯒꯦ ꯇꯧꯕꯅꯤ꯫" ꯃꯅꯦꯝ ꯀꯕꯣꯛꯂꯩꯅ, "ꯅꯪꯅ ꯂꯣꯟꯕ ꯆꯥꯒ ꯏꯆꯥꯗ ꯄꯤꯊꯛꯄ ꯌꯥꯕ ꯅꯠꯇꯦ꯫ ꯏꯆꯥꯗꯣ ꯅꯪꯅ ꯑꯃꯨꯛ ꯆꯥꯊꯣꯛꯈꯤꯅꯤ꯫ ꯑꯩꯅ ꯂꯣꯟꯗꯨꯅ ꯂꯣꯏꯔꯦ, ꯑꯩ ꯑꯗꯨꯝ ꯄꯤꯖꯔꯨꯒꯦ꯫" ꯃꯅꯦꯝꯒꯤ ꯃꯤꯆꯩꯗ ꯈꯥꯡꯕ ꯉꯝꯗ꯭ꯔꯗꯨꯅ ꯃꯥꯁꯨ ꯃꯥꯒꯤ ꯑꯣꯏꯕ ꯋꯥꯈꯜ ꯈꯔ ꯐꯣꯡꯗꯣꯛꯀꯦ ꯈꯟꯗꯨꯅ ꯃꯆꯤꯜ ꯀꯥꯊꯣꯔꯛꯄꯗ, ꯇꯨꯡꯗꯒꯤ ꯃꯄꯨꯔꯣꯏꯕ ꯌꯣꯍꯦꯟꯕꯅ ꯃꯃꯥ ꯀꯕꯣꯛꯂꯩꯒꯤ ꯋꯥꯗꯨ ꯇꯥꯞ ꯂꯥꯎꯅ ꯑꯣꯛꯂꯒ, "ꯏꯃꯥ, ꯅꯪꯁꯤ ꯀꯩꯗꯧꯔꯒꯦ? ꯊꯣꯏꯕꯤ ꯃꯔꯥꯜꯁꯤ ꯀꯔꯤꯅꯣ?" ꯌꯥꯝꯅ ꯁꯥꯎꯅ ꯋꯥꯍꯪ ꯇꯧꯔꯛꯏ꯫ ꯀꯕꯣꯛꯂꯩꯅ, "ꯏꯕꯨꯡꯉꯣ, ꯅꯪ ꯀꯩꯗꯧꯔꯒꯦ? ꯍꯥꯟꯅꯒ ꯁꯨꯡꯃꯥꯟ ꯍꯦꯛ ꯃꯥꯟꯅꯗ꯭ꯔꯦ꯫ ꯅꯪꯕꯨ ꯅꯇꯨꯁꯤꯅ ꯃꯍꯩꯒ ꯇꯧꯁꯤꯟꯕꯤꯈ꯭ꯔꯕ꯭ꯔꯣ? ꯏꯃꯥꯗꯤ ꯃꯥꯡꯖꯔꯦꯗꯅ, ꯇꯧ ꯉꯝꯕꯤ ꯅꯤꯄꯥ ꯆꯥꯕꯤꯁꯤꯒꯤ ꯃꯤꯆꯪꯒ ꯆꯪꯂꯗꯅ꯫" ꯌꯣꯍꯦꯟꯕꯅ ꯑꯃꯨꯛ, "ꯏꯃꯥꯅ ꯑꯗꯨꯛ ꯌꯥꯝꯅ ꯐꯔꯣꯏꯗꯕ ꯑꯣꯏꯔꯕꯗꯤ ꯐꯔꯦ, ꯉꯁꯤꯗꯒꯤ ꯑꯩꯈꯣꯏ ꯇꯣꯉꯥꯟ ꯆꯥꯈ꯭ꯔꯒꯦ꯫ ꯏꯃꯥꯁꯨ ꯏꯃꯥꯅ ꯊꯣꯛꯄ ꯉꯥꯡꯍꯧꯔꯣ" ꯍꯥꯏꯔꯝꯂꯒ ꯃꯣꯏꯒꯤ ꯀꯥꯗꯣꯝꯗ ꯊꯣꯏꯕꯤꯒꯤ ꯃꯈꯨꯠꯇꯨ ꯄꯥꯏꯔꯗꯨꯅ ꯁꯤꯡꯕꯣꯏ ꯀꯩꯕꯣꯏ ꯄꯨꯗꯨꯅ ꯀꯥꯈꯠꯈ꯭ꯔꯦ꯫ ꯀꯕꯣꯛꯂꯩ ꯁꯥꯎꯅꯤꯡꯕꯅ ꯑꯐꯕ ꯋꯥꯈꯜꯒ ꯈꯟꯕ ꯉꯝꯈꯤꯗ꯭ꯔꯦ꯫ "ꯈꯪꯅꯤꯗꯅ, ꯅꯤꯄꯥ ꯆꯥꯕꯤ ꯅꯪꯅꯁꯨ ꯏꯆꯥꯕꯨ ꯑꯩꯉꯣꯟꯗꯒꯤ ꯃꯨꯟꯈꯤꯕ ꯅꯪ ꯈꯪꯂꯣꯏꯗ꯭ꯔꯗꯣ? ꯑꯩꯒꯤ ꯏꯇꯤꯛ ꯈꯪꯍꯟꯕ ꯇꯥꯔꯦꯗꯅ꯫ ꯊꯕꯛ ꯑꯣꯏꯅ ꯎꯠꯀꯦ, ꯌꯦꯡꯉꯨ ꯅꯪꯁꯨ ꯅꯨꯡꯉꯥꯏꯕ꯭ꯔꯥꯗꯣ?" ꯍꯥꯏꯗꯨꯅ ꯃꯇꯣꯝꯇ ꯃꯨꯔꯨꯝ ꯃꯨꯔꯨꯝ ꯁꯣꯜꯍꯧꯏ꯫ ꯀꯥ ꯌꯧꯔꯗꯨꯅ ꯊꯣꯏꯕꯤꯅ ꯃꯥꯒꯤ ꯃꯄꯨꯔꯣꯏꯕ ꯌꯨꯍꯦꯟꯕꯗ ꯍꯥꯏꯔꯤ, "ꯗꯗꯥ, ꯏꯃꯥꯅ ꯆꯩꯕ ꯉꯥꯡꯕꯗ ꯌꯥꯝꯅ ꯈꯟꯖꯤꯜꯂꯨꯅꯨ꯫ ꯑꯩꯉꯣꯟꯗꯗꯤ ꯌꯥꯝꯅ ꯍꯥꯏꯈꯤꯕꯗꯥꯏꯅꯦ꯫ ꯏꯃꯥꯅ ꯑꯩꯉꯣꯟꯗ ꯉꯥꯡꯕꯗꯁꯨ ꯗꯗꯥ ꯍꯦꯛꯇ ꯌꯥꯎꯁꯤꯟꯕꯤꯔꯛꯀꯅꯨ꯫ ꯑꯩꯅ ꯐꯅꯕ ꯑꯗꯨꯝ ꯏꯃꯥꯕꯨ ꯊꯦꯝꯖꯤꯟꯖꯒꯦ꯫ ꯑꯩꯈꯣꯏ ꯏꯃꯥꯁꯤ ꯑꯩꯅ ꯁꯨꯝ ꯌꯦꯡꯒꯦꯅ ꯌꯦꯡꯕꯅꯤ, ꯑꯗꯣ ꯌꯥꯝ ꯍꯦꯟꯃꯟꯈ꯭ꯔꯦ꯫ ꯄꯔꯥ ꯑꯃ ꯇꯝꯕꯤꯗ꯭ꯔꯕꯗꯤ ꯃꯍꯥꯛ ꯒ꯭ꯌꯥꯟ ꯇꯥꯔꯔꯣꯏ꯫ ꯑꯩꯒꯤ ꯏꯃꯥꯅꯤ, ꯑꯩꯅ ꯈꯪꯕꯒꯤꯅꯤ ꯍꯥꯏꯔꯤꯕꯁꯤ꯫" ꯊꯣꯏꯕꯤꯁꯨ, "ꯍꯣꯏ ꯍꯥꯏꯕ, ꯑꯗꯨ ꯗꯗꯥ, ꯗꯗꯥ ꯌꯥꯎꯔꯛꯂꯕꯗꯤ ꯏꯃꯥꯅ ꯑꯩꯉꯣꯟꯗ ꯍꯦꯟꯅ ꯂꯥꯟꯅ ꯈꯟꯈ꯭ꯔꯒꯅꯤꯌꯦ, ꯌꯥꯎꯔꯛꯀꯅꯨꯋꯣ꯫" ꯑꯁꯨꯝꯅ ꯃꯇꯝꯗꯣ ꯍꯧꯖꯤꯟꯈ꯭ꯔꯦ꯫ ꯅꯨꯃꯤꯠ ꯇꯥꯁꯤꯜꯂꯛꯂꯦ꯫ ꯌꯨꯍꯦꯟꯕꯅ ꯆꯥꯛꯇꯣ ꯃꯍꯥꯛꯅ ꯑꯗꯨꯃꯛ ꯊꯣꯡꯈꯤ, "ꯅꯪ ꯑꯗꯨꯝ ꯀꯥꯗ ꯂꯩꯒꯦꯔꯥ ꯀꯩꯅꯣ ꯂꯩꯔꯝꯂꯣ" ꯍꯥꯏꯔꯝꯂꯒ ꯃꯈꯣꯡ ꯑꯅꯥꯕꯗꯨꯒ ꯁꯤꯛꯂꯤ ꯁꯤꯛꯂꯤ ꯊꯣꯛꯈ꯭ꯔꯦ꯫ ꯊꯣꯏꯕꯤ ꯌꯨꯍꯦꯟꯕꯒꯤ ꯃꯈꯣꯡꯗꯨꯁꯨ ꯅꯥꯔꯤꯕꯅꯤ ꯈꯟꯗꯨꯅ ꯃꯥ ꯑꯁꯨꯃꯛ ꯀꯩꯝꯇ ꯇꯧꯗꯕꯤ ꯂꯩꯒꯗꯕ ꯅꯨꯡꯉꯥꯏꯇꯦ ꯍꯥꯏꯗꯨꯅ ꯌꯨꯍꯦꯟꯕꯕꯨ ꯄꯔꯞ ꯄꯔꯞ ꯇꯥꯟꯅꯔꯛꯇꯨꯅ ꯆꯥꯛꯈꯨꯝꯗ ꯆꯪꯃꯤꯟꯅꯔꯛꯏ꯫ ꯃꯈꯣꯏꯅ ꯆꯥꯛꯈꯨꯝ ꯌꯧꯕꯗ ꯃꯃꯥ ꯀꯕꯣꯛꯂꯩꯗꯣ ꯆꯥꯛ ꯊꯣꯡꯗꯨꯅ ꯂꯩꯔꯝꯃꯤ꯫ ꯋꯥ ꯂꯥꯡ ꯀꯔꯤꯁꯨ ꯍꯥꯏꯔꯛꯇꯦ, ꯃꯃꯥꯏ ꯐꯥꯎꯕ ꯂꯩꯊꯣꯔꯛꯇꯦ꯫ ꯃꯥꯒꯤ ꯇꯧꯐꯝ ꯊꯣꯛꯄꯗꯣ ꯑꯗꯨꯝ ꯇꯧꯗꯨꯅ ꯂꯩꯔꯤ꯫ ꯑꯗꯨꯒ ꯌꯨꯍꯦꯟꯕꯁꯨ ꯃꯃꯥꯗ ꯀꯩꯁꯨ ꯀꯧꯗꯦ꯫ ꯃꯥꯁꯨ ꯆꯪꯁꯤꯜꯂꯛꯇꯨꯅ ꯆꯥꯛ ꯊꯣꯡꯒꯦ ꯇꯧꯔꯤ꯫ ꯃꯃꯥ ꯀꯕꯣꯛꯂꯩꯅ, "ꯏꯕꯨꯡꯉꯣ, ꯅꯪ ꯀꯩꯗꯧꯗꯣꯏꯅꯣ?" "ꯆꯥꯛ ꯊꯣꯡꯒꯦ ꯇꯧꯔꯤꯕꯁꯤ ꯏꯃꯥꯕꯨ ꯎꯕꯤꯗ꯭ꯔꯕ꯭ꯔꯣ?" "ꯀꯅꯥꯒꯤ ꯆꯥꯛꯅꯣ?" "ꯑꯩꯈꯣꯏ ꯆꯔꯥ ꯍꯦꯜꯂꯨ ꯍꯥꯏꯕ꯭ꯔꯣ? ꯑꯩꯈꯣꯏꯒꯤ ꯆꯥꯅꯕꯅꯤ꯫" ꯃꯃꯥ ꯀꯕꯣꯛꯂꯩ ꯒ꯭ꯌꯥꯟ ꯇꯥꯔꯛꯄꯤ ꯁꯥꯔꯗꯨꯅ, "ꯏꯃꯥꯗ ꯋꯥꯔꯧꯔꯤꯕ ꯍꯥꯏꯕꯗꯨꯔꯣ ꯅꯪꯒꯤꯗꯣ? ꯅꯪꯁꯨ ꯈꯪꯂꯤꯕꯗꯣ ꯃꯉꯥꯏ, ꯏꯃꯥꯁꯦ ꯈꯔ ꯉꯥꯡꯒꯜꯂꯤ ꯍꯥꯏꯕꯗꯣ꯫ ꯆꯥꯛꯇꯣ ꯊꯣꯡꯂꯨꯔꯅꯨ, ꯑꯩꯅ ꯊꯣꯡꯕ ꯂꯣꯏꯔꯕꯅꯤ, ꯑꯁꯤ ꯆꯥꯔꯁꯤ꯫" ꯊꯣꯏꯕꯤ ꯃꯅꯦꯝꯒꯤ ꯋꯥꯗꯨ ꯇꯥꯕꯗ ꯏꯉꯛ ꯉꯛꯅ ꯃꯅꯦꯝꯗ ꯌꯦꯡꯗꯨꯅ ꯂꯩ꯫ ꯌꯣꯍꯦꯟꯕꯁꯨ ꯃꯃꯥꯁꯤ ꯈꯔꯗꯤ ꯉꯥꯡꯒꯟꯕꯅꯤ, ꯑꯗꯨꯕꯨ ꯉꯥꯏꯍꯥꯛ ꯂꯩꯔꯒ ꯍꯦꯛꯇ ꯑꯃꯨꯛ ꯐꯈꯤꯅꯤ ꯈꯜꯂꯗꯨꯅ ꯃꯃꯥꯒꯤ ꯋꯥꯗꯨ ꯃꯈꯥ ꯇꯥꯔꯛꯏ ꯌꯣꯍꯦꯟꯕꯅ꯫ "ꯑꯦ, ꯏꯃꯥ, ꯅꯪ ꯒ꯭ꯌꯥꯟ ꯇꯥꯔꯛꯂꯕ꯭ꯔꯣ? ꯅꯠꯇ꯭ꯔꯒꯅ ꯆꯥꯛꯇ ꯍꯨꯒ ꯍꯥꯞꯄꯒ ꯊꯣꯏꯕꯤ ꯑꯩꯈꯣꯏꯅꯤ ꯄꯤꯖꯔꯒ ꯍꯥꯠꯂꯒꯦ ꯈꯜꯂꯤꯕ꯭ꯔꯣ ꯏꯃꯥ?" ꯃꯃꯥ ꯀꯕꯣꯛꯂꯩꯅ, "ꯏꯁꯦ, ꯏꯕꯨꯡꯉꯣ, ꯅꯪꯁꯤ ꯀꯃꯥꯏꯅ ꯉꯥꯡꯅꯅꯤ? ꯑꯩꯅ ꯈꯔ" ꯍꯥꯏꯔꯒ ꯋꯥ ꯃꯈꯥ ꯇꯥꯗꯕꯤꯗ ꯆꯥꯛꯇꯣ ꯁꯠ ꯁꯠ ꯊꯤꯗꯣꯛꯇꯨꯅ ꯇꯦꯕꯜ ꯃꯊꯛꯇꯨꯗ ꯊꯝꯃꯤ꯫ ꯌꯣꯍꯦꯟꯕꯁꯨ ꯂꯦꯞꯇꯦ, ꯑꯗꯨꯝ ꯃꯈꯥ ꯇꯥꯔꯛꯏ꯫ "ꯅꯠꯇꯦ, ꯑꯩꯅ ꯁꯨꯝ ꯍꯪꯕꯅꯤ꯫ ꯏꯃꯥꯅ ꯒ꯭ꯌꯥꯟ ꯈꯪꯇꯥ ꯇꯥꯗꯨꯅ ꯂꯩꯔꯝꯕꯁꯤꯗ ꯀꯅꯥ ꯈꯪꯅꯤ ꯍꯨꯒ ꯍꯥꯞꯂꯝꯕꯁꯨ?" ꯃꯃꯥ ꯀꯕꯣꯛꯂꯩꯅ, "ꯏꯕꯨꯡꯉꯣ, ꯌꯥꯔꯦ꯫ ꯃꯆꯥꯕꯨ ꯍꯨ ꯄꯤꯖꯔꯒ ꯍꯥꯠꯄ ꯉꯝꯃꯤ ꯃꯃꯥꯗꯣ ꯑꯩ ꯅꯠꯇꯦ꯫" ꯑꯗꯨꯕꯨ ꯀꯕꯣꯛꯂꯩ ꯊꯣꯏꯕꯤꯗꯗꯤ ꯍꯟꯅ ꯐꯥꯎꯕ ꯌꯦꯡꯕ ꯅꯠꯇꯦ꯫ ꯑꯁꯨꯝꯅ ꯃꯄꯥ ꯕꯁꯟꯇꯁꯨ ꯍꯜꯂꯛꯂꯒ ꯆꯥꯛ ꯆꯥꯔꯤ꯫ ꯊꯣꯏꯕꯤꯁꯨ ꯃꯅꯦꯝꯅ ꯊꯣꯡꯕꯗꯣ ꯃꯥꯒꯤ ꯅꯨꯄꯥꯁꯨ ꯆꯥꯔꯕꯅꯤꯅ ꯑꯗꯨꯝ ꯀꯔꯤꯁꯨ ꯈꯟꯖꯤꯟꯗꯅ ꯆꯥꯔꯤ꯫ ꯃꯈꯣꯏ ꯆꯥꯛ ꯇꯣꯛꯂꯒ ꯃꯥꯒꯤ ꯃꯥꯒꯤ ꯀꯥꯗ ꯂꯩꯅꯈ꯭ꯔꯦ꯫ ꯌꯣꯍꯦꯟꯕꯅ ꯊꯣꯏꯕꯤꯗ ꯌꯦꯡꯂꯗꯨꯅ ꯍꯥꯏꯔꯤ, "ꯑꯩꯈꯣꯏ ꯏꯃꯥꯁꯦ ꯑꯃꯨꯛ ꯑꯃꯨꯛꯁꯨ ꯃꯥꯒꯤ ꯅꯨꯡꯁꯤꯠꯁꯤ ꯍꯦꯛꯇ ꯀꯥꯡꯕꯅꯤ, ꯑꯗꯨꯒ ꯑꯃꯨꯛꯁꯨ ꯍꯦꯛꯇ ꯐꯕ꯫ ꯑꯗꯣ ꯅꯪꯁꯨ ꯈꯪꯉꯨ, ꯌꯥꯝꯅ ꯈꯟꯖꯤꯜꯂꯨꯅꯨꯀꯣ꯫" ꯊꯣꯏꯕꯤꯅ, "ꯍꯣꯏ ꯗꯗꯥ, ꯏꯃꯥꯅ ꯉꯥꯡꯕꯕꯨ ꯑꯩ ꯀꯩꯝ ꯈꯟꯗꯦꯗ" ꯍꯥꯏꯅ ꯇꯞꯅ ꯈꯨꯝꯃꯤ꯫ ꯑꯁꯨꯝꯅ ꯃꯈꯣꯏ ꯇꯨꯝꯅꯕ ꯐꯃꯨꯡ ꯆꯪꯅꯈ꯭ꯔꯦ꯫ ꯀꯕꯣꯛꯂꯩꯁꯨ ꯍꯌꯦꯡꯁꯤꯗ ꯂꯥꯛꯂꯕꯗꯤ ꯐꯅꯤ, ꯑꯩꯒꯤ ꯏꯇꯤꯛ ꯈꯪꯍꯟꯒꯦ ꯍꯥꯏꯗꯨꯅ ꯃꯍꯥꯛ ꯍꯌꯦꯡꯒꯤ ꯅꯨꯃꯤꯠꯁꯤ ꯉꯥꯏꯔꯤ꯫ ꯉꯁꯤꯗꯤ ꯊꯣꯏꯕꯤ ꯌꯥꯝꯅ ꯋꯥꯕ ꯃꯪ ꯑꯃꯈꯛ ꯃꯪꯂꯝꯃꯤ꯫ ꯃꯪꯂꯥꯟꯗꯨꯗ ꯃꯍꯥꯛ ꯃꯐꯝ ꯃꯔꯥꯡ ꯈꯪꯗꯕ ꯌꯥꯝꯅ ꯃꯝꯕ ꯂꯝꯕꯤ ꯑꯃꯗ ꯆꯠꯂꯤ꯫ ꯀꯔꯤꯁꯨ ꯀꯅꯥꯁꯨ ꯎꯕ ꯐꯪꯗꯦ꯫ ꯑꯁꯨꯝꯅ ꯁꯨꯝ ꯆꯠꯄꯅ ꯈꯔ ꯆꯠꯂꯒ ꯎꯔꯛꯂꯤ ꯑꯔꯥꯞꯄꯗ ꯃꯤꯑꯣꯏ ꯑꯃ ꯂꯦꯞꯇꯨꯅ ꯂꯩꯔꯤꯕꯗꯨ꯫ ꯊꯣꯏꯕꯤꯅꯁꯨ ꯎꯔꯤ, ꯂꯦꯞꯂꯤꯕꯗꯨ ꯅꯤꯄꯥꯅꯤ ꯍꯥꯏꯕꯗꯨ꯫ ꯊꯣꯏꯕꯤ ꯑꯃꯝꯕ ꯂꯝꯕꯤ ꯂꯣꯏꯈ꯭ꯔꯒꯅꯤ ꯍꯥꯏꯗꯨꯅ ꯆꯦꯟꯕꯣꯏ ꯆꯠꯄꯣꯏ ꯇꯧꯔꯤ꯫ ꯃꯈꯣꯡꯗꯨꯁꯨ ꯆꯠꯃꯟꯗꯅ ꯏ ꯊꯣꯛꯂꯕꯅꯤ꯫ ꯑꯗꯨꯕꯨ ꯃꯤꯑꯣꯏ ꯑꯃ ꯂꯦꯞꯂꯤꯕꯗꯨꯒꯤ ꯃꯅꯥꯛꯄꯨ ꯌꯧꯔꯕꯗꯤ ꯃꯍꯥꯛꯅ ꯂꯩꯔꯤꯕꯁꯦ ꯀꯗꯥꯏꯗꯅꯣ ꯍꯪꯒꯦ ꯈꯜꯂꯗꯨꯅ ꯆꯠꯂꯤꯕꯅꯤ꯫ ꯊꯣꯏꯕꯤꯅ ꯑꯁꯨꯝ ꯃꯤꯑꯣꯏꯗꯨꯒꯤ ꯃꯅꯥꯛ ꯌꯧꯁꯤꯜꯂꯛꯄꯗꯗꯤ ꯃꯤꯑꯣꯏꯗꯣ ꯊꯣꯏꯕꯤꯅ ꯂꯥꯛꯂꯤꯕ ꯂꯝꯕꯤ ꯑꯗꯣꯝꯗ ꯃꯃꯥꯏ ꯂꯩꯊꯣꯛꯇꯨꯅ ꯊꯣꯏꯕꯤꯗ ꯌꯦꯡꯉꯛꯏ꯫ ꯃꯤꯁꯛ ꯑꯗꯨ ꯎꯕꯗ ꯃꯁꯤꯜꯗ ꯗꯥ ꯁꯨꯔ ꯍꯥꯏꯗꯨꯅ ꯀꯧꯏ꯫ ꯍꯥꯏꯅꯕ ꯂꯩ, ꯇꯥꯏꯕꯪ ꯊꯥꯗꯣꯛꯈ꯭ꯔꯕ ꯊꯋꯥꯏ ꯑꯃꯒ ꯍꯤꯡꯂꯤꯕ ꯃꯤꯁꯛ ꯑꯃꯒꯒꯤ ꯎꯅꯐꯝꯁꯤ ꯃꯪꯂꯥꯟꯗ ꯈꯛꯇꯅꯤ ꯍꯥꯏꯕꯗꯣ꯫ ꯗꯥ ꯁꯨꯔ, ꯅꯪꯅ ꯑꯩꯒꯤ ꯃꯪꯂꯥꯟ ꯈꯨꯗꯤꯡ ꯂꯥꯛꯇꯨꯅ ꯑꯩꯕꯨ ꯀꯤꯍꯟꯕꯤꯔꯤꯕꯁꯤ ꯀꯔꯤꯒꯤꯅꯣ? ꯍꯥꯏꯅ ꯌꯥꯝꯅ ꯋꯥꯔꯧꯅ ꯍꯪꯉꯤ꯫ ꯁꯨꯔꯀꯨꯃꯥꯔꯗꯨ ꯉꯁꯤꯗꯤ ꯋꯥ ꯉꯥꯡꯉꯛꯂꯤ꯫ ꯊꯣꯏꯕꯤ, ꯅꯪꯒ ꯑꯩꯒ ꯁꯛꯅꯈꯤꯕ ꯋꯥꯁꯛꯇꯣ ꯅꯪ ꯀꯥꯎꯔꯕ꯭ꯔꯥ? ꯑꯩꯗꯤ ꯉꯁꯤꯁꯨ ꯅꯪꯕꯨ ꯅꯨꯡꯁꯤꯗꯨꯅꯇ ꯂꯩꯔꯤ꯫ ꯑꯗꯨꯕꯨ ꯅꯪꯗꯤ ꯑꯩꯕꯨ ꯀꯥꯎꯈ꯭ꯔꯦ, ꯅꯠꯇ꯭ꯔꯥ? ꯑꯩ ꯅꯠꯇꯕ ꯅꯤꯄꯥ ꯑꯃꯕꯨ ꯅꯪꯅ ꯅꯄꯨꯔꯣꯏꯕ ꯑꯣꯏꯅ ꯅꯨꯡꯁꯤꯔꯤ, ꯃꯁꯤ ꯅꯠꯇ꯭ꯔꯥ? ꯑꯗꯨꯕꯨ ꯑꯩꯗꯤ ꯅꯪꯕꯨ ꯍꯧꯖꯤꯛꯁꯨ ꯉꯥꯏꯔꯤ꯫ ꯁꯛꯅꯈꯤꯕ ꯋꯥꯁꯛ ꯃꯌꯥꯝ ꯑꯗꯨꯅ ꯏꯁꯣꯔꯅ ꯑꯩꯕꯨ ꯃꯄꯣꯛ ꯑꯃꯗꯁꯨ ꯄꯣꯛꯍꯟꯕ ꯉꯝꯗ꯭ꯔꯤ꯫ ꯅꯪ ꯌꯥꯎꯗ꯭ꯔꯕ ꯑꯩꯁꯤ ꯂꯥꯏꯔꯝꯂꯦꯅ ꯇꯤꯟꯁꯤ ꯇꯤꯟꯉꯝꯗ ꯅꯪꯒꯤ ꯃꯪꯂꯥꯟꯗ ꯑꯁꯨꯝ ꯂꯥꯛꯄꯁꯤ ꯅꯠꯇꯅ ꯑꯩ ꯎꯄꯥꯏ ꯂꯩꯇ꯭ꯔꯤ꯫ ꯑꯗꯨꯅ ꯆꯠꯂꯁꯤ, ꯂꯥꯛꯂꯣ ꯍꯥꯏꯗꯨꯅ ꯊꯣꯏꯕꯤꯒꯤ ꯈꯨꯗꯥꯡꯗꯣ ꯇꯥꯞ ꯄꯥꯏꯔꯒ ꯆꯤꯡꯕ ꯍꯧꯔꯛꯏ꯫ ꯊꯣꯏꯕꯤ ꯏꯄꯥ ꯄꯥꯈꯠꯅ, "ꯗꯥ ꯁꯨꯔ, ꯅꯪꯁꯨ ꯅꯪꯒꯤ ꯂꯥꯏꯔꯝꯂꯦꯅ ꯇꯤꯟꯈ꯭ꯔꯣ, ꯏꯪꯅ ꯆꯤꯛꯅ ꯂꯩꯈ꯭ꯔꯣ꯫ ꯑꯩꯗꯤ ꯇꯥꯏꯕꯪ ꯁꯤꯟꯊꯥ ꯌꯥꯝꯅ ꯋꯥꯠꯂꯤ, ꯑꯩꯒꯤ ꯈꯨꯠꯁꯦ ꯊꯥꯗꯣꯛꯄꯤꯔꯝꯃꯣ" ꯍꯥꯏꯅ ꯀꯞꯅ ꯀꯞꯅ ꯍꯥꯏꯖꯔꯤ ꯁꯨꯔꯀꯨꯃꯥꯔꯗ꯫ ꯁꯨꯔꯀꯨꯃꯥꯔ ꯊꯣꯏꯕꯤꯒꯤ ꯋꯥꯗꯨ ꯇꯥꯕꯗ ꯑꯃꯨꯛꯁꯨ ꯃꯈꯥ ꯇꯥꯔꯛꯏ꯫ "ꯑꯩꯅ ꯅꯪꯕꯨ ꯉꯁꯤ ꯄꯨꯗ꯭ꯔꯕꯁꯨ ꯅꯪꯗꯤ ꯁꯣꯏꯗꯅ ꯑꯩꯒꯤ ꯅꯥꯛꯇ ꯂꯥꯛꯀꯗꯧꯕ ꯀꯨꯏꯗ꯭ꯔꯕꯅꯤ꯫ ꯑꯗꯨꯅ ꯉꯁꯤ ꯑꯗꯨꯝ ꯆꯠꯂꯁꯤ꯫" ꯊꯣꯏꯕꯤꯅ ꯑꯃꯨꯛ, "ꯗꯥ ꯁꯨꯔ, ꯅꯪꯒꯤ ꯋꯥꯗꯣ ꯑꯩ ꯌꯥꯕ ꯉꯝꯃꯣꯏ꯫ ꯑꯩꯒꯤ ꯏꯄꯨꯔꯣꯏꯕꯅ ꯑꯩꯕꯨ ꯉꯥꯏꯔꯝꯒꯅꯤ꯫ ꯑꯩꯕꯨ ꯊꯥꯗꯣꯛꯄꯤꯌꯣ, ꯑꯩꯕꯨ ꯊꯥꯗꯣꯛꯄꯤꯌꯣ" ꯍꯟꯖꯤꯟ ꯍꯟꯖꯤꯟ ꯍꯥꯏꯔꯝꯃꯤ꯫ ꯊꯣꯏꯕꯤꯅ ꯃꯃꯪꯗ ꯇꯧꯔꯤꯕ ꯃꯌꯥꯝꯗꯣ ꯑꯁꯣꯝ ꯇꯥꯏꯕꯪꯗꯗꯤ ꯃꯈꯨꯠꯇꯣ ꯃꯊꯕꯥꯛꯇ ꯊꯝꯂꯒ ꯃꯃꯥꯏ ꯐꯦꯠ ꯐꯦꯠ ꯂꯩꯗꯨꯅ ꯃꯆꯤꯜꯗ ꯃꯨꯔꯨꯝ ꯃꯨꯔꯨꯝ ꯁꯣꯟꯗꯨꯅ ꯉꯥꯡꯂꯤꯕꯗꯣ ꯌꯣꯍꯦꯟꯕ ꯃꯤꯀꯞ ꯊꯣꯛꯂꯛꯄ ꯃꯄꯥ ꯆꯥꯅꯅ ꯎꯔꯦ꯫ ꯌꯣꯍꯦꯟꯕꯅ ꯊꯣꯏꯕꯤꯕꯨ ꯍꯧꯗꯣꯛꯄꯤꯔꯤ꯫ "ꯊꯣꯏꯕꯤ, ꯊꯣꯏꯕꯤ, ꯀꯩꯗꯧꯔꯒꯦ ꯅꯪꯕꯣ? ꯒ꯭ꯌꯥꯟ ꯑꯃꯨꯛꯇ ꯇꯥꯎꯁꯤ" ꯍꯥꯏꯅ ꯃꯁꯥ ꯄꯥꯏꯗꯨꯅ ꯀꯧꯔꯤꯕꯗꯨ ꯊꯣꯏꯕꯤ ꯃꯤꯀꯞ ꯈꯪꯊꯣꯛ ꯊꯣꯛꯂꯛꯇꯨꯅ ꯑꯀꯣꯏꯕꯗꯨꯗ ꯀꯣꯏꯌꯦꯡ ꯌꯦꯡ꯫ ꯃꯍꯥꯛꯁꯤ ꯃꯪꯂꯥꯟꯗꯨꯗꯒꯤ ꯃꯤꯀꯞ ꯊꯣꯛꯂꯛꯂꯦ ꯍꯥꯏꯕꯗꯨ ꯈꯪꯖꯗ꯭ꯔꯤ꯫ ꯑꯗꯨꯅ ꯃꯍꯥꯛꯅ ꯊꯤꯔꯤꯕꯁꯦ ꯁꯨꯔꯀꯨꯃꯥꯔꯕꯨꯅꯤ꯫ "ꯗꯥ ꯁꯨꯔ, ꯑꯩ ꯑꯃꯨꯛ ꯊꯝꯕꯤꯔꯝꯃꯣ꯫ ꯑꯩ ꯅꯪꯒ ꯆꯠꯄ ꯉꯝꯈꯤꯔꯣꯏ꯫ ꯑꯩꯒꯤ ꯏꯄꯨꯔꯣꯏꯕꯅ ꯑꯩꯕꯨ ꯉꯥꯏꯔꯝꯈꯤꯅꯤ꯫ ꯑꯩꯕꯨ ꯊꯥꯗꯣꯛꯄꯤꯌꯣ" ꯍꯥꯏꯗꯨꯅ ꯃꯈꯨꯠꯇꯣ ꯃꯇꯣꯝꯇ ꯃꯨꯛꯂꯤ꯫ ꯌꯣꯍꯦꯟꯕ ꯊꯣꯏꯕꯤꯒꯤ ꯃꯇꯧꯗꯨꯒ ꯍꯥꯏꯔꯤꯕ ꯋꯥꯍꯩ ꯃꯌꯥꯝꯗꯨꯒ ꯇꯥꯕꯗ ꯊꯣꯏꯕꯤꯗꯣ ꯁꯦꯠꯅ ꯀꯣꯟꯁꯤꯟꯕꯤꯗꯨꯅ, "ꯊꯣꯏꯕꯤ, ꯑꯩ ꯁꯤꯗ ꯂꯩꯔꯤꯕꯁꯤꯗꯤ ꯅꯪꯕꯨ ꯑꯃꯨꯛꯇ ꯒ꯭ꯌꯥꯟ ꯇꯥꯎꯁꯤ꯫ ꯁꯤ, ꯒ꯭ꯌꯥꯟ ꯑꯃꯨꯛꯇ ꯇꯥꯔꯣꯕ꯫ ꯑꯩ ꯂꯩꯔꯤꯉꯩꯗ ꯅꯪꯕꯨ ꯀꯅꯥꯅꯁꯨ ꯄꯨꯗꯨꯅ ꯆꯠꯄ ꯌꯥꯔꯣꯏꯌꯦ꯫ ꯑꯩ ꯂꯩꯔꯤꯌꯦ" ꯍꯥꯏꯗꯨꯅ ꯍꯟꯖꯤꯟ ꯍꯟꯖꯤꯟ ꯊꯣꯏꯕꯤꯕꯨ ꯀꯣꯟꯁꯤꯟꯕꯤꯗꯨꯅ ꯍꯥꯏꯔꯤ꯫ ꯉꯥꯏꯍꯥꯛ ꯑꯁꯨꯝꯅ ꯊꯣꯏꯕꯤꯗꯣ ꯃꯨꯔꯨꯝ ꯃꯨꯔꯨꯝ ꯁꯣꯜꯂꯝꯂꯒ ꯃꯍꯥꯛ ꯃꯪꯂꯥꯟꯗꯨꯗꯒꯤ ꯃꯤꯀꯞ ꯊꯣꯛꯂꯛꯂꯦ ꯈꯪꯂꯕ ꯃꯥꯜꯂꯤ꯫ ꯃꯥꯒꯤ ꯃꯄꯨꯔꯣꯏꯕ ꯌꯣꯍꯦꯟꯕꯕꯨ ꯀꯧꯔꯛꯏ꯫ "ꯗꯗꯥ!" ꯌꯣꯍꯦꯟꯕꯁꯨ ꯊꯣꯏꯕꯤꯅ ꯃꯍꯥꯛꯄꯨ ꯀꯧꯔꯛꯄꯗꯨꯗ "ꯍꯥꯎ" ꯍꯥꯏꯅ ꯈꯨꯝꯗꯨꯅ ꯃꯈꯥ ꯇꯥꯔꯛꯂꯤ꯫ "ꯊꯣꯏꯕꯤ, ꯅꯪ ꯒ꯭ꯌꯥꯟ ꯇꯥꯔꯕ꯭ꯔꯣ? ꯅꯃꯤꯠ ꯁꯤꯡꯉꯕ꯭ꯔꯣ?" "ꯍꯣꯏ, ꯇꯥꯔꯦ ꯗꯗꯥ꯫ ꯑꯩꯗꯤ ꯅꯨꯡꯉꯥꯏꯇꯕ ꯃꯪ ꯑꯃ ꯃꯪꯂꯨꯔꯦꯗꯅ꯫" "ꯀꯩꯁꯨ ꯇꯧꯔꯣꯏꯁꯤ꯫ ꯅꯪꯅ ꯋꯥꯈꯜ ꯌꯥꯝꯅ ꯈꯟꯕꯩꯅꯤ꯫ ꯋꯥꯈꯜꯗꯣ ꯈꯔ ꯈꯔ ꯅꯨꯡꯉꯥꯏꯊꯣꯛꯄ ꯇꯝꯃꯨ꯫ ꯑꯩꯅ ꯂꯣꯏꯅ ꯐꯍꯟꯗꯣꯏꯅꯤ꯫ ꯑꯩꯈꯣꯏꯒꯤ ꯏꯆꯥꯒ ꯌꯥꯎꯔꯛꯂꯕꯗꯤ ꯅꯪ ꯋꯥꯈꯜ ꯌꯥꯝꯅ ꯈꯟꯖꯤꯟꯕ ꯁꯪꯉꯔꯣꯏꯗꯧꯅꯤꯗ꯫" ꯊꯣꯏꯕꯤꯁꯨ ꯃꯪꯗ ꯋꯥꯈꯤꯕ ꯃꯌꯥꯝꯗꯨ ꯀꯥꯎꯊꯣꯛꯂꯒ ꯌꯣꯍꯦꯟꯕꯒꯤ ꯋꯥꯗꯨ ꯇꯥꯕꯗ ꯅꯣꯛꯐꯦꯠ ꯇꯧꯁꯩ, ꯋꯥꯗꯤ ꯉꯥꯡꯗꯦ꯫ ꯑꯁꯨꯝꯅ ꯑꯃꯨꯛ ꯇꯨꯝꯊꯗꯨꯅ ꯅꯣꯡꯁꯨ ꯉꯥꯜꯂꯛꯂꯤ꯫ ꯊꯣꯏꯕꯤ ꯑꯌꯨꯛ ꯉꯟꯇꯥꯅ ꯍꯧꯒꯠꯇꯨꯅ ꯃꯥꯒꯤ ꯇꯧꯒꯗꯕ ꯃꯊꯧ ꯑꯗꯨ ꯁꯠ ꯁꯠ ꯂꯣꯏꯁꯤꯟꯖꯩ꯫ ꯃꯅꯦꯝ ꯀꯕꯣꯛꯂꯩꯗꯨ ꯃꯐꯤ ꯑꯅꯥꯟꯕ ꯁꯦꯠꯇꯨꯅ ꯀꯔꯥꯏꯗꯅꯣ ꯆꯠꯀꯗꯕꯒꯤ ꯊꯣꯛꯂꯛꯏ꯫ ꯃꯍꯥꯛꯅ ꯊꯕꯛ ꯇꯧꯔꯤꯉꯩꯗꯨꯗ ꯊꯣꯏꯕꯤꯅ ꯙꯨꯞ ꯀꯠꯂꯤꯕꯗꯨꯗ ꯍꯟꯅ ꯐꯥꯎꯕ ꯌꯦꯡꯂꯝꯗ ꯊꯣꯡꯒꯥꯜꯂꯣꯝꯗ ꯄꯔꯞ ꯄꯔꯞ ꯊꯣꯛꯈ꯭ꯔꯦ꯫ ꯊꯣꯏꯕꯤꯁꯨ ꯃꯅꯦꯝꯗ "ꯀꯔꯥꯏꯗ ꯆꯠꯀꯗꯕꯅꯣ ꯏꯃꯥ?" ꯍꯪꯖꯒꯦ ꯇꯧꯕꯗꯨ ꯅꯪꯍꯧꯗ꯭ꯔꯦ꯫ ꯀꯕꯣꯛꯂꯩꯅ ꯄꯔꯞ ꯄꯔꯞ ꯊꯣꯛꯈꯤꯕꯗꯨꯗ ꯃꯍꯥꯛꯅ ꯙꯨꯞ ꯀꯠꯂꯤꯕꯗꯨ ꯂꯣꯏꯔꯗꯨꯅ ꯃꯥꯁꯨ ꯏꯃꯨꯡ ꯑꯗꯣꯝꯗ ꯆꯪꯈ꯭ꯔꯦ꯫ ꯆꯥ ꯅꯨꯡ ꯂꯣꯜꯂꯗꯨꯅ ꯃꯀꯨꯕꯣꯛ ꯕꯁꯟꯇꯒꯤ ꯆꯥ ꯄꯤꯔꯨꯔꯦ꯫ ꯌꯣꯍꯦꯟꯕꯒꯤꯁꯨ ꯆꯥꯛꯈꯨꯝꯗ ꯊꯣꯏꯕꯤꯒ ꯆꯥ ꯊꯛꯃꯤꯟꯅꯔꯤ꯫ ꯊꯣꯏꯕꯤꯅ ꯍꯥꯏ ꯃꯄꯨꯔꯣꯏꯕꯗ ꯑꯣꯟꯁꯤꯟꯗꯨꯅ, "ꯗꯗꯥ, ꯏꯃꯥꯗꯣ ꯑꯩꯅ ꯂꯥꯏꯗꯣ ꯀꯠꯂꯤꯉꯩꯗ ꯊꯣꯛꯈꯤꯕꯅꯤ꯫ ꯍꯧꯖꯤꯛ ꯐꯥꯎꯕ ꯆꯪꯉꯛꯇ꯭ꯔꯤ꯫ ꯀꯥꯏ ꯆꯠꯂꯤꯅꯣ ꯍꯪꯕꯁꯨ ꯅꯪꯍꯧꯗ꯭ꯔꯦ ꯑꯩꯁꯨ꯫ ꯏꯃꯥꯗꯣ ꯆꯥꯒ ꯑꯃꯠꯇ ꯊꯛꯂꯝꯈꯤꯔꯣꯏꯌꯦ꯫" ꯌꯨꯍꯦꯟꯕꯅ ꯑꯃꯨꯛ, "ꯑꯁ, ꯑꯗꯨꯒꯤꯕꯨ ꯃꯥꯅ ꯆꯠꯂꯤꯕ ꯃꯐꯝꯗꯨꯗ ꯃꯥꯏ ꯊꯛꯆꯅꯤꯁꯦ꯫ ꯀꯩꯁꯨ ꯋꯥꯕꯤꯔꯨꯅꯨ꯫ ꯅꯪ ꯇꯧꯗꯨꯗ ꯑꯗꯨꯃꯛ ꯇꯧꯔꯣ꯫ ꯊꯕꯛ ꯆꯠꯄ ꯊꯦꯡꯈꯤꯅꯤ꯫" ꯊꯣꯏꯕꯤꯁꯨ, "ꯍꯣꯏ ꯗꯗꯥ, ꯆꯥꯛ ꯂꯣꯏꯁꯤꯜꯂꯒꯦ, ꯀꯨꯏꯔꯣꯏꯗ꯫" ꯑꯁꯨꯝꯅ ꯆꯥꯛ ꯆꯥꯔꯝꯗꯥꯏ ꯐꯥꯎꯕ ꯃꯅꯦꯝ ꯀꯕꯣꯛꯂꯩꯗꯨ ꯍꯜꯂꯛꯂꯝꯗꯦ꯫ ꯊꯣꯏꯕꯤ, ꯌꯨꯍꯦꯟꯕ ꯃꯣꯏꯁꯨ ꯊꯕꯛ ꯆꯠꯈ꯭ꯔꯦ꯫ ꯃꯄꯥ ꯕꯁꯟꯇꯁꯨ ꯃꯥꯒꯤ ꯅꯨꯄꯤ ꯍꯜꯂꯛꯄ ꯉꯥꯏꯔꯤ꯫ ꯇꯟꯖꯥꯗꯨꯗ ꯀꯕꯣꯛꯂꯩ ꯋꯥꯈꯜꯒ ꯌꯥꯝꯅ ꯅꯨꯡꯉꯥꯏꯅ ꯏꯁꯩꯒ ꯁꯛꯂꯒ ꯆꯪꯉꯛꯏ꯫ ꯕꯁꯟꯇ ꯃꯥꯒꯤ ꯅꯨꯄꯤꯒꯤ ꯍꯔꯥꯎꯕ ꯃꯥꯏꯊꯣꯡꯗꯨ ꯎꯕꯗ ꯎꯞꯄꯤꯕ ꯑꯅꯣꯞꯀꯗꯣ ꯈꯖꯤꯛ ꯃꯈꯨꯠꯅ ꯆꯤꯡꯊꯔꯒ ꯍꯥꯏꯔꯛꯏ, "ꯏꯁ, ꯃꯃꯥꯁꯦ ꯉꯁꯤꯗꯤ ꯀꯩ ꯅꯨꯃꯤꯠꯅꯣ? ꯋꯥꯈꯜꯒ ꯌꯥꯝꯅ ꯅꯨꯡꯉꯥꯏꯔꯒ ꯔꯥꯒ ꯑꯃꯗ ꯏꯁꯩꯒ ꯁꯛꯇꯨꯅ ꯆꯪꯂꯛꯂꯤꯕꯁꯤꯕꯣ?" ꯀꯕꯣꯛꯂꯩ ꯅꯣꯛꯐꯦꯠ ꯇꯧꯔꯒ, "ꯍꯣ ꯃꯣꯏ ꯄꯥꯕꯨꯡ, ꯑꯩꯁꯦ ꯏꯁꯧꯗ ꯂꯥꯡꯗꯨꯅ ꯂꯩꯕ ꯅꯨꯄꯤꯒ ꯃꯥꯜꯂꯨꯔꯕ꯭ꯔꯣ? ꯑꯩꯁꯨ ꯅꯣꯛꯄ ꯍꯔꯥꯎꯕ, ꯏꯁꯩ ꯁꯛꯄꯒꯁꯦ ꯌꯥꯝꯅ ꯍꯩꯈ꯭ꯔꯖꯥꯠꯅꯤ꯫ ꯍꯥꯟꯅꯗꯒꯤꯁꯨ ꯑꯗꯨꯝ ꯁꯛꯂꯤꯗꯨꯅꯤ꯫ ꯌꯥꯎꯁꯪ ꯈꯨꯗꯤꯡꯒꯤ ꯍꯂꯤ ꯆꯠꯄꯗ ꯏꯁꯩ ꯁꯛꯄ ꯌꯥꯎꯔꯤꯕꯗꯣ ꯀꯥꯎꯕꯤꯔꯕ꯭ꯔꯣ?" ꯕꯁꯟꯇꯅ, "ꯍꯣꯏꯅꯦ, ꯑꯗꯨꯁꯨ ꯀꯥꯎꯗꯦꯅꯦ꯫ ꯑꯗ ꯍꯟꯗꯛꯁꯤ ꯏꯁꯧꯗ ꯇꯧꯗꯨꯅ ꯂꯩꯕꯗꯨꯗ ꯑꯩꯗꯤ ꯊꯥꯏꯅꯒꯤꯗꯣ ꯀꯥꯎꯈꯤꯕ ꯃꯥꯜꯂꯨꯔꯕꯅꯤꯅꯦ꯫ ꯐꯔꯦ, ꯐꯔꯦ, ꯅꯪꯁꯨ ꯍꯔꯥꯎꯔꯕꯗꯤ ꯋꯥꯈꯜ ꯅꯨꯡꯉꯥꯏꯅ ꯅꯆꯥ ꯅꯃꯧꯒ ꯁꯦꯕꯥ ꯇꯧꯍꯟꯗꯅ ꯅꯨꯡꯉꯥꯏꯅ ꯂꯩꯁꯤ꯫ ꯉꯁꯤꯗꯩꯗꯤ ꯅꯪꯒꯤ ꯏꯁꯧꯒꯗꯣ ꯇꯣꯛꯂꯨꯀꯣ꯫" ꯀꯕꯣꯛꯂꯩꯅ, "ꯃꯣꯏ ꯄꯥꯕꯨꯡ, ꯋꯥꯈꯜ ꯉꯥꯏꯍꯥꯛ ꯅꯨꯡꯉꯥꯏꯖꯈꯤꯒꯦ, ꯈꯠꯅꯕꯗꯣ ꯀꯣꯟꯅ ꯍꯧꯕꯤꯔꯣ" ꯍꯥꯏꯔꯝꯂꯒ ꯏꯃꯨꯡꯗ ꯆꯪꯈ꯭ꯔꯦ꯫ ꯂꯦꯞꯄ ꯂꯩꯇ ꯆꯠꯈꯤꯕ ꯃꯇꯝ ꯅꯨꯃꯤꯠ ꯇꯥꯁꯤꯜꯂꯛꯂꯤ꯫ ꯊꯣꯏꯕꯤ ꯑꯃꯗꯤ ꯌꯨꯍꯦꯟꯕ ꯃꯈꯣꯏ ꯑꯅꯤꯁꯨ ꯍꯜꯂꯛꯂꯒ ꯊꯣꯏꯕꯤ ꯆꯥ ꯂꯣꯟꯒꯦ ꯍꯥꯏꯅ ꯆꯥꯛꯈꯨꯝ ꯇꯝꯅ ꯂꯥꯛꯏ꯫ ꯀꯕꯣꯛꯂꯩꯗꯨ ꯅꯣꯛꯐꯦꯠ ꯅꯣꯛꯐꯦꯠ ꯇꯧꯅ ꯆꯥꯗꯣ ꯍꯩꯗꯨꯅ ꯂꯩꯔꯝꯃꯤ꯫ ꯉꯁꯤ ꯀꯔꯤ ꯅꯨꯃꯤꯠꯅꯣ ꯈꯪꯗꯦ, ꯊꯣꯏꯕꯤꯗꯒ ꯀꯧꯔꯛꯏ꯫ ꯀꯕꯣꯛꯂꯩꯅ, "ꯊꯣꯏꯕꯤ, ꯆꯥꯁꯤ ꯃꯌꯥꯏ ꯀꯥꯗ ꯄꯨꯂꯞ ꯊꯛꯁꯤ꯫ ꯍꯥ, ꯏꯕꯨꯡꯉꯣꯗꯨꯁꯨ ꯀꯧꯔꯛꯑꯣ꯫" ꯃꯅꯦꯝꯅꯒ ꯃꯃꯤꯡꯒ ꯀꯧꯔꯛꯄꯗꯨꯗ ꯍꯔꯥꯎ ꯍꯔꯥꯎ, "ꯍꯣꯏ ꯏꯃꯥ" ꯍꯥꯏꯔꯝꯂꯒ ꯌꯨꯍꯦꯟꯕꯕꯨ ꯀꯧꯕ ꯊꯣꯛꯈ꯭ꯔꯦ꯫ ꯀꯕꯣꯛꯂꯩ ꯆꯥꯗꯨ ꯃꯌꯥꯏ ꯀꯥꯗ ꯄꯨꯔꯛꯇꯨꯅ ꯃꯥꯒꯤ ꯃꯄꯨꯔꯣꯏꯕ ꯕꯁꯟꯇꯗ ꯆꯥ ꯑꯃ ꯂꯥꯟꯁꯤꯜꯂꯤ꯫ ꯕꯁꯟꯇꯅ, "ꯉꯥꯏꯍꯥꯛ ꯊꯝꯈꯣ꯫ ꯄꯨꯡ 5ꯒꯤ ꯄꯥꯎꯁꯤ ꯑꯃꯨꯛꯇ ꯇꯥꯈꯤꯒꯦ, ꯑꯗꯨꯒ ꯏꯪꯂꯒ ꯊꯛꯂꯒꯦ꯫" ꯀꯕꯣꯛꯂꯩ ꯃꯥꯅ ꯄꯤꯔꯤꯕ ꯆꯥꯗꯨ ꯂꯧꯗꯕꯗꯨꯗ ꯈꯔ ꯁꯥꯎꯅ ꯇꯦꯕꯜꯗꯨꯗ ꯆꯥꯗꯨ ꯑꯃꯨꯛ ꯊꯝꯃꯤ꯫ ꯌꯨꯍꯦꯟꯕꯒ ꯊꯣꯏꯕꯤꯒ ꯂꯥꯛꯄꯗꯨ ꯎꯕꯗ ꯃꯅꯦꯝ ꯀꯕꯣꯛꯂꯩꯅ ꯊꯣꯏꯕꯤꯗ ꯆꯥꯒꯗꯨ ꯁꯠ ꯑꯃ ꯂꯥꯟꯁꯤꯜꯂꯤ꯫ ꯊꯣꯏꯕꯤ ꯃꯅꯦꯝꯅ ꯉꯁꯤ ꯇꯧꯔꯛꯂꯤꯕꯁꯤ ꯀꯔꯤꯅꯣ ꯍꯥꯏꯗꯨꯅ ꯋꯥꯈꯜꯗ ꯈꯟꯖꯔꯤ꯫ ꯀꯕꯣꯛꯂꯩ ꯊꯣꯏꯕꯤꯗ ꯆꯥ ꯄꯤꯈ꯭ꯔꯕꯅꯤꯅ ꯑꯃ ꯂꯩꯍꯧꯔꯤꯕꯗꯣ ꯃꯆꯥꯗ ꯑꯃꯨꯛ ꯄꯤꯁꯜꯂꯤ꯫ ꯌꯨꯍꯦꯟꯕ ꯀꯔꯤꯁꯨ ꯈꯟꯗ ꯆꯥꯗꯨ ꯊꯛꯂꯤꯕꯗꯨ ꯎꯕꯗ ꯃꯃꯥ ꯀꯕꯣꯛꯂꯩꯗꯤ ꯅꯣꯛꯐꯦꯠ ꯅꯣꯛꯐꯦꯠ ꯇꯧꯗꯨꯅ ꯃꯆꯥꯕꯨ ꯌꯦꯡꯂꯤ꯫ ꯃꯇꯥꯡꯗꯨꯗ ꯃꯥꯒꯤ ꯅꯨꯄꯥ ꯕꯁꯟꯇꯁꯨ ꯆꯥꯗꯨ ꯂꯧꯈꯠꯇꯨꯅ ꯊꯛꯈ꯭ꯔꯤ꯫ ꯀꯕꯣꯛꯂꯩꯗꯤ ꯋꯥꯈꯜ ꯌꯥꯝ ꯅꯨꯡꯉꯥꯏꯅ ꯃꯊꯃꯣꯏꯅꯨꯡꯗ ꯃꯈꯣꯜ ꯊꯣꯛꯅ ꯅꯣꯛꯂꯤ꯫ ꯑꯁꯨꯝꯅ ꯊꯣꯏꯕꯤ ꯅꯨꯃꯤꯠ ꯇꯥꯔꯦ ꯍꯥꯏꯗꯨꯅ ꯆꯥꯛ ꯊꯣꯡꯂꯒꯦ ꯍꯥꯏꯔꯤ꯫ ꯀꯕꯣꯛꯂꯩꯅ, "ꯅꯪ ꯊꯕꯛ ꯆꯠꯂꯨꯕꯒꯤ ꯋꯥꯔꯝꯂꯅꯤ꯫ ꯑꯩ ꯑꯗꯨꯝ ꯊꯣꯡꯕꯤꯔꯒꯦꯁꯦ꯫ ꯂꯥꯏꯗꯨ ꯀꯠꯊꯣꯛꯂꯒ ꯄꯣꯊꯥꯔꯨꯔꯣ" ꯍꯥꯏꯔꯛꯏ꯫ ꯃꯅꯦꯝꯅ ꯆꯥꯒ ꯂꯥꯟꯁꯤꯜꯂꯛꯄ, ꯑꯗꯨꯒ ꯃꯥꯒꯤ ꯃꯤꯡꯒ ꯀꯧꯔꯛꯄꯗꯨꯗ ꯃꯅꯦꯝꯗꯨ ꯋꯥꯈꯜ ꯍꯣꯡꯂꯕꯣꯏ ꯈꯜꯂꯗꯨꯅ, ꯑꯗꯨꯕꯨ ꯃꯍꯥꯛꯅ ꯊꯣꯡꯕꯗꯤ ꯆꯥꯅꯤꯡꯗ꯭ꯔꯤꯕ ꯃꯥꯜꯂꯦ ꯍꯥꯏꯅ ꯈꯟꯗꯨꯅ ꯃꯣꯏꯒꯤ ꯀꯥ ꯇꯝꯅ ꯂꯥꯛꯏ꯫ ꯌꯨꯍꯦꯟꯕꯅ ꯀꯥꯗꯒꯤ, "ꯊꯣꯏꯕꯤ! ꯊꯣꯏꯕꯤ! ꯅꯪꯒꯤ ꯐꯣꯟ ꯂꯥꯛꯏꯌꯦ! ꯀꯅꯥꯅꯣ ꯌꯦꯡꯉꯨ ꯂꯥꯛꯑꯣ!" ꯍꯥꯏꯅ ꯀꯟꯅ ꯍꯦꯛꯇ ꯂꯥꯎꯔꯛꯄ ꯃꯄꯥ ꯆꯥꯅꯅ ꯊꯣꯏꯕꯤꯁꯨ ꯊꯣꯡꯖꯤꯜꯗ ꯆꯪꯁꯤꯜꯂꯛꯂꯕꯅꯤ꯫ ꯄꯔꯞ ꯄꯔꯞ ꯂꯥꯛꯇꯨꯅ ꯐꯣꯟꯗꯣ ꯄꯥꯏꯈꯠꯇꯨꯅ "ꯏꯃꯥ" ꯍꯥꯏꯗꯨꯅ ꯀꯧꯏ꯫ ꯊꯣꯏꯕꯤꯒꯤ ꯃꯃꯥ ꯃꯦꯅꯀꯥꯅ ꯈꯨꯝꯃꯛꯏ, "ꯍꯥꯎꯅꯦ ꯏꯆꯥ ꯊꯣꯏ, ꯅꯪꯕꯨ ꯀꯩꯗꯧꯔꯝꯂꯤꯕꯅꯣ?" "ꯀꯩꯁꯨ ꯇꯧꯗꯤꯌꯦ ꯏꯃꯥ, ꯆꯥꯛ ꯊꯣꯡꯂꯨꯕꯅꯦ꯫" "ꯀꯔꯤ ꯑꯦꯟꯁꯥꯡ ꯊꯣꯡꯉꯕ?" ꯊꯣꯏꯕꯤꯗꯨ ꯈꯨꯝꯐꯝ ꯈꯪꯗꯅ ꯑꯃ ꯍꯦꯛꯇ ꯍꯥꯏꯖꯤꯜꯂꯤ꯫ ꯑꯁꯨꯝꯅ ꯋꯥꯔꯤ ꯋꯥꯇꯥꯏ ꯉꯥꯏꯍꯥꯛ ꯁꯥꯟꯅꯗꯨꯅ ꯐꯣꯟꯗꯣ ꯊꯝꯅꯈ꯭ꯔꯦ꯫ ꯌꯨꯍꯦꯟꯕꯗꯨ ꯊꯣꯏꯕꯤꯅ ꯆꯥꯛ ꯊꯣꯡꯕ ꯆꯪꯈꯤꯕꯗ ꯉꯥꯏꯔꯤꯕꯗꯣ ꯑꯃꯨꯛ ꯆꯪꯉꯛꯂꯒ ꯆꯥꯛ ꯂꯣꯏꯕꯒꯤ ꯃꯑꯣꯡꯗ ꯐꯣꯟꯗ ꯋꯥꯔꯤ ꯁꯥꯟꯅꯔꯤꯕꯗꯣ ꯏꯉꯛ ꯉꯛꯅ ꯇꯥꯔꯝꯕꯗꯒꯤ ꯊꯣꯏꯕꯤꯗ ꯍꯪꯉꯛꯏ, "ꯅꯪꯕꯨ ꯆꯥꯛ ꯂꯣꯏꯔꯝꯂꯕ꯭ꯔꯣꯅꯦ?" "ꯏꯃꯥꯅ ꯊꯣꯡꯍꯧꯔꯦ꯫ ꯑꯩꯕꯨ ꯋꯥꯔꯝꯂꯅꯤ, ꯄꯣꯊꯥꯔꯨꯁꯣ ꯍꯥꯏꯗꯨꯅ ꯆꯪꯍꯜꯂꯛꯂꯤꯕꯅꯤ꯫" "ꯑꯣ, ꯑꯩꯈꯣꯏ ꯏꯃꯥꯁꯦ ꯆꯥꯛ ꯌꯦꯟꯁꯥꯡ ꯊꯣꯡꯕ ꯌꯥꯝꯅ ꯍꯩꯕꯅꯤ꯫ ꯃꯥꯗꯤ ꯃꯤꯅ ꯊꯣꯡꯕꯁꯦ ꯀꯌꯥ ꯆꯥꯅꯤꯡꯗꯦ ꯍꯥꯏꯕꯅꯤ꯫ ꯑꯗꯨꯒꯤ ꯑꯣꯏꯔꯝꯅꯤꯗ, ꯅꯪ ꯌꯥꯝ ꯀꯥ ꯍꯦꯟꯖꯟꯅ ꯈꯟꯒꯅꯨꯀꯣ꯫" "ꯍꯣꯏ, ꯈꯟꯗꯦꯗ꯫ ꯏꯃꯥꯅ ꯑꯩ ꯋꯥꯅꯤꯅ ꯇꯧꯕ ꯑꯣꯏꯔꯝꯕꯁꯨ ꯌꯥꯏ꯫" ꯑꯁꯨꯝꯅ ꯃꯃꯥꯅ ꯆꯥꯛ ꯂꯣꯏꯗꯨꯅ ꯆꯥꯊꯣꯛꯅꯔꯒ ꯊꯣꯏꯕꯤꯅ ꯀꯣꯜ ꯂꯤꯛ ꯂꯣꯏꯁꯤꯜꯂꯒ ꯃꯣꯏꯒꯤ ꯀꯥꯗ ꯆꯪꯉꯛꯑꯒꯦꯅ ꯆꯥꯛꯈꯨꯝꯗꯣ ꯃꯩ ꯐꯠ ꯃꯨꯊꯠꯄꯒ ꯊꯣꯡꯖꯤꯟ ꯀꯥꯟꯊꯣꯔꯛꯄꯒꯅꯤ ꯆꯥꯛꯈꯨꯝꯗꯒꯤ ꯀꯣꯟ ꯇꯥꯕꯒꯤ ꯃꯈꯣꯜ ꯀꯣꯡ ꯀꯥꯡ ꯍꯥꯏꯗꯨꯅ ꯂꯥꯎꯅ ꯊꯣꯛꯂꯛꯄꯗꯨꯗ ꯈꯪꯄ꯭ꯔꯦꯛ ꯈꯪꯅ ꯆꯥꯛꯈꯨꯝꯗ ꯑꯃꯨꯛ ꯃꯥꯏ ꯂꯩꯁꯤꯜꯂꯛꯄꯗ ꯃꯩ ꯑꯃꯝꯕꯗꯨꯗ ꯀꯅꯥꯒꯨꯝꯕ ꯑꯃ ꯂꯦꯞꯂꯤꯕꯗꯣ ꯊꯣꯏꯕꯤꯅ ꯍꯦꯛ ꯎꯔꯨꯔꯦ꯫ ꯊꯣꯏꯕꯤ ꯑꯃꯨꯛꯀꯁꯨ ꯈꯪꯂꯗꯨꯅ "ꯏꯃꯥ" ꯍꯥꯏꯅ ꯀꯟꯅ ꯂꯥꯎꯊꯣꯛꯈꯤ꯫ ꯃꯍꯥꯛꯅ ꯂꯥꯎꯔꯤꯕꯗꯣ ꯃꯅꯦꯝꯒ ꯃꯀꯨꯒꯗꯤ ꯃꯈꯥꯗ ꯂꯩꯕꯅꯤꯅ ꯃꯈꯣꯏꯅ ꯍꯥꯟꯅ ꯇꯥꯔꯗꯨꯅ ꯃꯀꯨ ꯕꯁꯟꯇꯗꯣ ꯃꯈꯣꯏꯒꯤ ꯀꯥꯗꯒꯤ ꯆꯦꯟꯊꯣꯔꯛꯇꯨꯅ, "ꯏꯃꯧ ꯏꯕꯦꯝꯃ, ꯀꯩꯗꯧꯔꯦ?" ꯊꯣꯏꯕꯤ ꯃꯀꯨꯅ ꯇꯨꯡꯗꯒꯤ ꯍꯪꯂꯛꯄꯗꯨꯗ ꯑꯃꯨꯛꯀꯁꯨ ꯈꯪꯂꯗꯨꯅ "ꯏꯃꯥ" ꯍꯥꯏꯗꯨꯅ ꯂꯥꯎ꯫ ꯑꯗꯨꯕꯨ ꯃꯀꯨ ꯑꯣꯏꯔꯝꯕꯗꯨꯗ ꯋꯥ ꯃꯈꯥ ꯇꯥꯔꯛꯏ, "ꯕꯕꯥ, ꯆꯥꯛꯈꯨꯝꯗ ꯀꯩꯅꯣꯝ ꯂꯩꯔꯦ" ꯍꯥꯏꯅ ꯌꯥꯝꯅ ꯀꯤꯅ꯫ ꯌꯣꯍꯦꯟꯕꯁꯨ ꯇꯥꯔꯗꯨꯅ ꯄꯔꯞ ꯄꯔꯞ ꯃꯈꯣꯏꯒꯤ ꯀꯥꯗꯒꯤ ꯆꯦꯟꯊꯔꯛꯏ꯫ ꯉꯁꯤꯗꯤ ꯀꯅꯥꯒꯨꯝꯕ ꯑꯃꯅ ꯌꯣꯍꯦꯟꯕꯒꯤ ꯇꯨꯡꯗꯒꯤ ꯈꯪꯏꯟ ꯏꯜꯂꯛꯄꯒꯨꯝꯅ ꯃꯊꯛꯇꯒꯤ ꯑꯣꯟꯊꯔꯛꯏ꯫ ꯌꯣꯍꯦꯟꯕ ꯃꯀꯣꯛꯇꯨ ꯌꯩꯁꯤꯟꯈꯤꯕꯅ ꯒ꯭ꯌꯥꯟ ꯉꯥꯏꯍꯥꯛ ꯃꯥꯡꯂꯒ ꯃꯈꯥꯗ ꯇꯥꯗꯨꯅ ꯂꯩ꯫ ꯊꯣꯏꯕꯤ ꯀꯤꯈꯤꯕꯒꯤ ꯃꯤꯍꯨꯜ ꯆꯦꯟꯈꯠꯂꯤꯉꯩꯗ ꯌꯣꯍꯦꯟꯕꯅ ꯑꯃꯨꯛ ꯑꯣꯟꯊꯔꯛꯂꯤꯕꯗꯨ ꯎꯕꯗ ꯃꯥꯁꯨ ꯒ꯭ꯌꯥꯟ ꯃꯦꯟ ꯇꯥꯗ ꯌꯣꯍꯦꯟꯕ ꯇꯝꯅ ꯆꯦꯟꯁꯤꯜꯂꯛꯇꯨꯅ, "ꯗꯗꯥ, ꯗꯗꯥ!" ꯇꯧꯔꯤꯕ ꯃꯌꯥꯝꯗꯨ ꯎꯕꯗ ꯕꯁꯟꯇꯁꯨ ꯃꯁꯥꯒꯤ ꯃꯅꯥꯛꯇ ꯆꯦꯟꯁꯤꯜꯂꯛꯏ꯫ ꯃꯃꯥ ꯀꯕꯣꯛꯂꯩꯗꯤ ꯃꯥꯒꯤ ꯅꯤꯡꯕ ꯊꯨꯡꯂꯅꯤ ꯈꯟꯕꯗ ꯃꯆꯥ ꯁꯣꯛꯂꯤꯕꯒꯗꯨ ꯀꯥꯎꯊꯣꯛꯂꯒ ꯃꯊꯃꯣꯏꯅꯨꯡꯗ ꯅꯣꯛꯂꯤ꯫ ꯑꯗꯨꯒ ꯃꯥꯏꯊꯣꯡꯗ ꯌꯥꯝꯅ ꯅꯨꯡꯉꯥꯏꯇꯕ ꯁꯥꯔꯒ, "ꯏꯆꯥ ꯊꯣꯏꯕ, ꯏꯆꯥ ꯊꯣꯏꯕ!" ꯍꯥꯏꯅ ꯃꯍꯥꯛꯁꯨ ꯆꯦꯟꯁꯤꯜꯂꯛꯇꯨꯅ ꯊꯣꯏꯕꯤꯅ ꯌꯣꯍꯦꯟꯕꯕꯨ ꯀꯣꯜꯂꯤꯕꯗꯨ ꯇꯥꯞ ꯃꯨꯜꯂꯒ ꯀꯕꯣꯛꯂꯩꯅ ꯑꯣꯏꯅ ꯀꯣꯟꯁꯤꯟꯗꯨꯅ ꯀꯞꯅ ꯀꯞꯅ, "ꯏꯆꯥ ꯊꯣꯏꯕ, ꯏꯆꯥ ꯊꯣꯏꯕ, ꯒ꯭ꯌꯥꯟ ꯑꯃꯨꯛꯇ ꯇꯥꯎꯁꯤ!" ꯍꯥꯏꯗꯨꯅ ꯃꯃꯥꯏꯗꯣ ꯃꯈꯨꯠꯅ ꯇꯞꯅ ꯇꯞꯅ ꯁꯦꯠ ꯁꯦꯠ ꯊꯥꯏ꯫ ꯊꯣꯏꯕꯤ ꯃꯅꯦꯝꯒꯤ ꯃꯇꯧꯗꯨ ꯎꯕꯗ ꯃꯍꯥꯛ ꯇꯧꯐꯝꯗꯤ ꯈꯪꯗ꯭ꯔꯕꯅꯤ꯫ ꯃꯉꯣꯟꯗ ꯑꯣꯟꯁꯤꯜꯂꯒ ꯆꯩꯕꯤꯔꯛꯀꯅꯤ ꯈꯜꯂꯤꯉꯩꯗ ꯍꯧꯔꯛꯂꯤ ꯀꯕꯣꯛꯂꯩꯒꯤ ꯀꯕꯣꯛ ꯄꯣꯛꯄꯤ ꯃꯆꯤꯜꯗꯨ꯫ "ꯍꯩ ꯅꯤꯄꯥ ꯆꯥꯕꯤ, ꯏꯆꯥꯁꯤ ꯋꯥꯟꯊꯈ꯭ꯔꯦ, ꯏꯁꯤꯡ ꯄꯨꯔꯛꯎ!" ꯊꯣꯏꯕꯤꯁꯨ ꯆꯥꯛꯈꯨꯝꯗ ꯑꯃꯨꯛ ꯀꯤꯅ ꯀꯤꯅ ꯆꯦꯟꯁꯤꯜꯂꯤ꯫ ꯑꯗꯨꯕꯨ ꯆꯥꯛꯈꯨꯝꯗꯣ ꯃꯩꯅ ꯄꯨꯡꯉꯥꯟ ꯍꯦꯛ ꯉꯥꯜꯂꯝꯃꯤ꯫ ꯃꯍꯥꯛꯅ ꯉꯁꯥꯏ ꯃꯩ ꯃꯨꯊꯠꯂꯝꯂꯒ ꯀꯔꯝꯅ ꯑꯃꯨꯛ ꯃꯩ ꯉꯥꯜꯂꯝꯂꯤꯕꯅꯣ ꯈꯟꯕꯗ ꯉꯥꯏꯍꯥꯛꯇꯤ ꯚꯔꯝ ꯆꯠꯂꯤ꯫ ꯀꯕꯣꯛꯂꯩꯅ ꯊꯣꯏꯕꯤꯕꯨ ꯑꯃꯨꯛ, "ꯊꯣꯏꯕꯤ, ꯀꯩꯗꯧꯔꯒꯦ ꯅꯪꯕꯣ? ꯏꯁꯤꯡ ꯄꯨꯔꯛꯇ꯭ꯔꯤꯕ꯭ꯔꯣ?" ꯈꯪꯂꯥꯎ ꯂꯥꯎꯔꯛꯏ꯫ ꯊꯣꯏꯕꯤꯗꯨ ꯏꯁꯤꯡ ꯄꯔꯞ ꯄꯔꯞ ꯄꯨꯔꯛꯇꯨꯅ ꯂꯥꯛꯂꯦ꯫ ꯕꯁꯟꯇꯅ ꯏꯁꯤꯡꯗꯣ ꯃꯆꯥꯒꯤ ꯃꯀꯣꯛꯇ ꯈꯔ ꯊꯥꯕꯤꯗꯨꯅ ꯃꯆꯥꯕꯨ ꯒ꯭ꯌꯥꯟ ꯂꯥꯛꯄ꯭ꯔꯥ ꯍꯥꯏꯗꯨꯅ ꯌꯦꯡꯏ꯫ ꯃꯇꯝꯗꯨꯗ ꯌꯣꯍꯦꯟꯕꯗꯣ ꯒ꯭ꯌꯥꯟ ꯈꯔ ꯈꯔ ꯂꯥꯛꯂꯤ꯫ ꯃꯃꯤꯠꯇꯨ ꯇꯞꯅ ꯄꯥꯡꯊꯣꯔꯛꯏ꯫ ꯑꯗꯨꯒ "ꯏꯃꯥ" ꯍꯥꯏꯅ ꯃꯃꯥꯗ ꯀꯧꯔꯛꯏ꯫ ꯃꯃꯥ ꯀꯕꯣꯛꯂꯩ ꯃꯆꯥꯅ ꯒ꯭ꯌꯥꯟ ꯂꯥꯛꯂꯒ ꯀꯧꯔꯛꯄꯗꯨꯗ, "ꯍꯥꯎꯅꯦ, ꯏꯃꯥ ꯂꯩꯔꯤꯌꯦ ꯁꯤꯗ꯫ ꯅꯪꯕꯨ ꯒ꯭ꯌꯥꯟ ꯇꯥꯔꯕ꯭ꯔꯣ?" ꯌꯣꯍꯦꯟꯕꯅ, "ꯍꯣꯏ, ꯇꯥꯔꯦ꯫ ꯑꯁ, ꯑꯩꯒꯤ ꯀꯣꯛꯁꯤꯗꯤ ꯌꯥꯝꯅ ꯅꯥꯈ꯭ꯔꯦꯗ꯫ ꯈꯣꯡꯁꯤꯁꯨ ꯌꯥꯝꯅ ꯅꯥꯔꯤ꯫ ꯅꯍꯥꯟ ꯃꯈꯣꯡ ꯂꯩꯊꯦꯛꯈꯤꯕꯒꯤ ꯆꯩꯅꯥ ꯈꯔ ꯂꯩꯔꯤꯉꯩꯗ ꯑꯃꯨꯛ ꯃꯊꯛꯇꯒꯤ ꯑꯣꯟꯊꯔꯛꯄꯗꯨꯗ ꯃꯈꯣꯡꯗꯣ ꯇꯦꯛꯄ ꯍꯥꯏꯕꯗꯨ ꯑꯣꯏꯔ ꯃꯥꯜꯂꯦ꯫" ꯕꯁꯟꯇꯅ, "ꯏꯆꯥ ꯊꯣꯏꯕ, ꯗꯣꯛꯇꯔ ꯆꯠꯁꯤ, ꯅꯠꯇ꯭ꯔꯕꯗꯤ ꯌꯥꯔꯣꯏ꯫" ꯊꯣꯏꯕꯤꯗꯤ ꯀꯔꯤꯁꯨ ꯍꯥꯏꯕ ꯉꯝꯗ ꯇꯨꯃꯤꯟꯅ ꯑꯗꯨꯝ ꯂꯦꯞꯇꯨꯅ ꯃꯃꯤꯠꯇꯒꯤ ꯃꯄꯤ ꯇꯥꯅ ꯌꯦꯡꯖꯔꯤ꯫ ꯕꯁꯟꯇ ꯑꯃꯗꯤ ꯃꯃꯥ ꯀꯕꯣꯛꯂꯩꯅ ꯃꯆꯥꯕꯨ ꯅꯨꯃꯤꯗꯥꯡꯗꯨꯗ ꯗꯣꯛꯇꯔꯗ ꯄꯨꯈ꯭ꯔꯦ꯫ ꯊꯣꯏꯕꯤꯅ ꯌꯨꯝꯗ ꯂꯩꯍꯧ, ꯌꯨꯝ ꯁꯪꯍꯧ ꯍꯥꯏꯗꯅ ꯊꯝꯕꯤꯔꯝꯃꯤ꯫ ꯌꯣꯍꯦꯟꯕꯅꯁꯨ ꯊꯣꯏꯕꯤꯕꯨ ꯀꯧꯕꯤꯔꯝꯗ꯭ꯔꯕꯗꯨꯗ ꯊꯣꯏꯕꯤꯗꯨ ꯌꯥꯝꯅ ꯅꯨꯡꯉꯥꯏꯇꯅ ꯃꯌꯨꯝꯗꯨꯗ ꯃꯇꯣꯝꯇ ꯂꯩꯍꯧꯏ꯫ ꯑꯁꯨꯝꯅ ꯍꯣꯁꯄꯤꯇꯥꯜ ꯌꯧꯗꯨꯅ ꯌꯣꯍꯦꯟꯕ ꯗꯣꯛꯇꯔꯅ ꯅꯨꯃꯤꯠ ꯅꯤꯅꯤ ꯍꯨꯝꯅꯤ ꯂꯩꯈꯣ ꯍꯥꯏꯗꯨꯅ ꯍꯣꯁꯄꯤꯇꯥꯜꯗ ꯂꯩꯈ꯭ꯔꯦ꯫ ꯊꯣꯏꯕꯤ ꯌꯨꯝꯗꯨꯗ ꯂꯥꯛꯄꯁꯨ ꯀꯨꯏꯗ꯭ꯔꯤꯕꯅꯤꯅ, ꯑꯗꯨꯒ ꯃꯍꯥꯛꯅ ꯉꯁꯥꯏ ꯆꯥꯛꯈꯨꯝꯗ ꯎꯈꯤꯕꯗꯣ ꯁꯨꯝ ꯅꯤꯡꯁꯤꯡꯗꯨꯅ ꯀꯤꯕ ꯍꯦꯟꯖꯤꯜꯂꯛꯏ꯫ ꯇꯧꯐꯝ ꯈꯪꯗꯅ ꯀꯥ ꯃꯅꯨꯡꯗ ꯀꯣꯏꯆꯠ ꯆꯠꯇꯨꯅ ꯍꯣꯁꯄꯤꯇꯥꯜꯗꯒꯤ ꯃꯈꯣꯏ ꯍꯜꯂꯛꯄ ꯉꯥꯏꯗꯨꯅ ꯂꯩꯔꯤꯉꯩꯗ ꯃꯥꯒꯤ ꯐꯣꯟꯗꯨ ꯂꯥꯛꯄꯒꯤ ꯃꯈꯣꯜꯗꯨꯗ ꯑꯃꯨꯛꯁꯨ ꯈꯪꯄ꯭ꯔꯦꯛ ꯍꯦꯛ ꯈꯪꯕ꯫ ꯐꯣꯟꯒꯤ ꯃꯈꯣꯜ ꯑꯣꯏꯔꯝꯕꯗꯨꯗ ꯆꯦꯟꯁꯤꯟꯗꯨꯅ ꯐꯣꯟꯗꯨ ꯌꯦꯡꯂꯨꯕꯗ ꯃꯀꯨꯕꯣꯛ ꯕꯁꯟꯇ ꯑꯣꯏꯔꯝꯃꯤ꯫ "ꯍꯜꯂꯣ, ꯕꯕꯥ" ꯍꯥꯏꯅ ꯍꯥꯏꯕꯒ ꯕꯁꯟꯇꯅ, "ꯃꯈꯣꯏ ꯍꯣꯁꯄꯤꯇꯥꯜꯗ ꯂꯦꯛꯂꯅꯤ, ꯍꯌꯦꯡ ꯏꯄꯥ ꯂꯥꯛꯂꯒꯦ, ꯅꯪꯁꯨ ꯊꯣꯡ ꯂꯣꯟꯁꯤꯟꯗꯨꯅ ꯇꯨꯝꯂꯣ" ꯍꯥꯏꯔꯛꯏ꯫ ꯊꯣꯏꯕꯤꯗꯤ ꯃꯈꯣꯏ ꯍꯜꯂꯛꯂꯒꯅꯤ ꯍꯥꯏꯅ ꯉꯥꯏꯖꯔꯝꯕꯗꯣ ꯍꯜꯂꯛꯂꯔꯣꯏ ꯍꯥꯏꯔꯛꯄꯗꯨꯗ ꯋꯥꯈꯜ ꯌꯥꯝꯅ ꯅꯨꯡꯉꯥꯏꯇꯅ ꯐꯣꯟ ꯊꯝꯗꯨꯅ ꯃꯥꯁꯨ ꯐꯃꯨꯡꯗ ꯀꯥꯈꯠꯂꯤ꯫ ꯊꯣꯏꯕꯤ ꯇꯨꯝꯁꯤꯟꯕꯁꯨ ꯌꯥꯝꯅ ꯀꯤꯔꯝꯃꯤ, ꯃꯥꯒꯤ ꯑꯀꯤꯕ ꯃꯪꯗꯣ ꯃꯪꯒꯅꯤ ꯈꯟꯕꯗ꯫ ꯑꯗꯨꯅ ꯂꯥꯏꯔꯤꯛ ꯈꯔ ꯌꯦꯡꯗꯨꯅ ꯂꯩꯔꯒꯦ ꯈꯟꯗꯨꯅ ꯂꯥꯏꯔꯤꯛ ꯄꯨꯊꯣꯛꯇꯨꯅ ꯄꯥꯕ ꯍꯧꯔꯤ꯫ ꯃꯥꯅ ꯂꯥꯏꯔꯤꯛ ꯉꯥꯏꯍꯥꯛ ꯁꯨꯝ ꯄꯥꯔꯤꯉꯩꯗ ꯃꯈꯣꯏꯒꯤ ꯀꯥꯒꯤ ꯊꯣꯡꯗꯣ ꯇꯞꯅ ꯇꯞꯅ ꯃꯄꯥꯟꯂꯣꯝꯗꯒꯤ ꯊꯤꯜꯂꯛꯂꯤ꯫ ꯊꯣꯏꯕꯤ ꯊꯣꯡ ꯊꯤꯟꯕꯒꯤ ꯃꯈꯣꯜ ꯑꯗꯨ ꯇꯥꯔꯛꯄꯗꯨꯗ, "ꯀꯅꯥꯅꯣ? ꯏꯃꯥꯒ ꯍꯜꯂꯛꯂꯕ ꯖꯥꯠꯂꯥ? ꯅꯠꯇ꯭ꯔꯒꯅ ꯕꯕꯥꯗꯣ ꯑꯩ ꯏꯇꯣꯝꯇ ꯂꯩꯍꯧꯕꯁꯤꯗ ꯍꯜꯂꯛꯂꯤꯕ ꯖꯥꯠꯂꯥ?" ꯍꯥꯏꯗꯅ ꯉꯥꯏꯍꯥꯛꯇꯤ ꯋꯥꯈꯜ ꯁꯨꯝ ꯈꯜꯂꯒ ꯂꯩ꯫ ꯊꯣꯡ ꯃꯅꯥꯛꯇꯁꯨ ꯆꯪꯁꯤꯟꯗꯦ꯫ ꯀꯅꯥꯒꯤ ꯈꯣꯟꯖꯦꯜꯅ ꯃꯥꯒꯤ ꯃꯤꯡ ꯀꯧꯔꯛꯀꯦ ꯍꯥꯏꯗꯅ ꯇꯥꯗꯨꯅ ꯑꯁꯨꯝ ꯂꯩꯔꯤ꯫ ꯇꯥꯟꯖꯥꯗꯨꯗ ꯇꯞꯅ ꯊꯤꯜꯂꯝꯕ ꯊꯣꯡꯗꯨ ꯈꯔ ꯀꯜꯂꯞꯅ ꯑꯃꯨꯛ ꯊꯤꯜꯂꯛꯏ꯫ ꯐꯨꯛ ꯍꯧꯒꯠꯇꯨꯅ ꯀꯅꯥꯅꯣ ꯌꯦꯡꯂꯒꯦ ꯈꯟꯅ ꯃꯆꯤꯜꯗꯁꯨ ꯊꯣꯡꯗꯨ ꯍꯥꯡꯗ꯭ꯔꯤꯉꯩꯗ "ꯀꯅꯥꯅꯣ?" ꯍꯥꯏꯗꯨꯅ ꯍꯪꯉꯤ꯫ ꯑꯗꯨꯕꯨ ꯀꯅꯥꯁꯨ ꯀꯩꯝ ꯍꯥꯏꯔꯛꯇꯦ꯫ ꯊꯣꯡꯗꯨ ꯁꯠ ꯍꯥꯡꯗꯣꯛꯇꯨꯅ ꯀꯅꯥ ꯂꯩꯒꯦ ꯍꯥꯏꯗꯨꯅ ꯌꯦꯡꯉꯤ꯫ ꯑꯗꯨꯕꯨ ꯀꯅꯥꯁꯨ ꯂꯩꯔꯝꯗ꯭ꯔꯤ꯫ ꯊꯣꯏꯕꯤ ꯊꯣꯡꯖꯤꯟꯗꯨ ꯀꯥꯟꯊꯣꯛꯇꯨꯅ ꯀꯅꯥ ꯂꯩꯒꯦ ꯍꯥꯏꯗꯨꯅ ꯌꯦꯠ ꯑꯣꯏ ꯀꯣꯏꯌꯦꯡ ꯌꯦꯡꯉꯤ꯫ ꯀꯅꯥꯁꯨ ꯎꯕ ꯐꯪꯗꯦ꯫ ꯑꯁꯨꯝ ꯀꯤꯁꯤꯜꯂꯛꯂꯗꯨꯅ ꯊꯣꯡꯗꯨ ꯑꯃꯨꯛ ꯁꯠ ꯂꯣꯟꯁꯤꯜꯂꯒ ꯃꯥꯒꯤ ꯀꯥꯗ ꯑꯃꯨꯛ ꯄ꯭ꯔꯞ ꯄ꯭ꯔꯞ ꯆꯪꯉꯛꯏ꯫ ꯐꯃꯨꯡꯗ ꯑꯣꯏꯅ ꯐꯟ ꯆꯣꯡꯈꯠꯂꯒ ꯃꯁꯥꯗꯣ ꯇꯥꯁꯤꯟꯗꯨꯅ ꯐꯝꯃꯒ ꯂꯩ꯫ "ꯀꯩꯅꯣ ꯉꯁꯤ ꯇꯧꯔꯤꯕ ꯃꯌꯥꯝꯁꯤꯕꯨ? ꯑꯩꯕꯨ ꯃꯪꯂ ꯇꯥꯏꯕꯪꯂ? ꯃꯪꯗ ꯈꯛꯇ ꯑꯀꯤꯕ ꯃꯪ ꯃꯪꯕꯅꯤ ꯈꯜꯂꯝꯕꯅꯤ, ꯑꯗꯨꯕꯨ ꯇꯥꯏꯕꯪꯁꯤꯗꯁꯨ ꯑꯀꯤꯕ ꯀꯌꯥ ꯇꯧꯔꯛꯂꯤꯕꯁꯤꯕꯨ? ꯑꯩꯕꯨ ꯌꯨꯝꯗꯒꯤ ꯏꯃꯥ ꯀꯧꯔꯁꯤꯔꯥ?" ꯑꯃꯨꯛꯁꯨ ꯈꯜꯂꯤ, ꯆꯥꯛꯀꯧꯕ ꯂꯣꯏꯔꯒ ꯊꯥꯁꯨ ꯐꯥꯗ꯭ꯔꯤ, ꯑꯩꯁꯨ ꯆꯪꯕ ꯌꯥꯗ꯭ꯔꯤ, ꯏꯃꯥꯁꯨ ꯂꯥꯛꯄ ꯌꯥꯗ꯭ꯔꯤ, ꯑꯗꯨꯅ ꯏꯃꯥ ꯀꯧꯕꯁꯨ ꯌꯥꯔꯣꯏ ꯍꯥꯏꯗꯅ ꯈꯜꯂꯝꯃꯤ꯫ ꯑꯁꯨꯝꯅ ꯈꯜꯂꯤꯉꯩꯗ ꯃꯣꯏꯒꯤ ꯀꯥꯒꯤ ꯊꯣꯡꯗꯣ ꯑꯃꯨꯛꯀꯁꯨ ꯊꯤꯜꯂꯛꯄꯗꯨꯗ ꯊꯣꯏꯕꯤ ꯑꯀꯤꯕꯅ ꯂꯥꯡꯒꯣꯏ ꯆꯟꯈꯤꯗꯨꯅ, "ꯀꯅꯥꯅꯣ? ꯀꯩꯒꯤꯅꯣ ꯑꯩꯉꯣꯟꯗ ꯅꯈꯣꯏꯅ ꯇꯧꯕꯤꯔꯤꯁꯦ? ꯑꯩꯅ ꯀꯔꯤ ꯂꯥꯟꯈ꯭ꯔꯒꯦ ꯅꯈꯣꯏꯗ? ꯑꯩꯉꯣꯟꯗ ꯑꯀꯤꯕ ꯄꯤꯔꯒ ꯅꯈꯣꯏꯒꯤ ꯀꯥꯟꯅꯕꯅ ꯀꯔꯤꯅꯣ? ꯆꯠꯈ꯭ꯔꯣ, ꯆꯠꯂꯣ꯫ ꯑꯩꯕꯨ ꯏꯇꯣꯝꯇ ꯂꯩ ꯍꯥꯏꯗꯅ ꯂꯛꯅꯔꯤꯕ꯭ꯔꯥ? ꯆꯠꯈ꯭ꯔꯣ, ꯆꯠꯂꯣ, ꯆꯠꯈ꯭ꯔꯣ, ꯆꯠꯂꯣ!" ꯍꯟꯖꯤꯟ ꯍꯟꯖꯤꯟ ꯂꯥꯎꯏ꯫ ꯃꯇꯥꯡꯁꯤꯗ ꯃꯄꯥꯜ ꯑꯁꯣꯝꯗꯒꯤ ꯌꯨꯍꯦꯟꯕ ꯍꯣꯏꯒꯤ ꯁꯥꯒꯩꯗꯤ ꯄꯨꯟꯕ, ꯄꯣꯛꯃꯤꯟꯅꯕꯗꯤ ꯅꯠꯇꯕ, ꯃꯌꯥꯝꯕꯒꯤ ꯅꯨꯄꯤ ꯔꯥꯅꯤꯒꯤ ꯈꯣꯟꯖꯦꯜꯗ, "ꯊꯣꯏꯕꯤ, ꯊꯣꯏꯕꯤ, ꯑꯩꯅꯦ, ꯅꯆꯦ ꯔꯥꯅꯤꯅꯦ, ꯊꯣꯡꯁꯤ ꯑꯃꯨꯛꯇ ꯍꯥꯡꯉꯣ꯫" ꯊꯣꯏꯕꯤ ꯃꯤꯒꯤ ꯈꯣꯟꯖꯦꯜ ꯇꯥꯔꯛꯄꯗꯨꯗ ꯑꯀꯤꯕꯗꯨ ꯈꯔ ꯐꯈ꯭ꯔꯦ꯫ ꯑꯗꯨꯒ ꯐꯃꯨꯡꯗꯒꯤ ꯀꯨꯝꯊꯔꯛꯂꯒ ꯄꯔꯞ ꯄꯔꯞ ꯂꯥꯛꯇꯨꯅ ꯊꯣꯡꯗꯣ ꯐꯠ ꯍꯥꯡꯗꯣꯔꯛꯄꯗ ꯑꯁꯣꯝꯒꯤ ꯃꯧ ꯃꯆꯦ ꯔꯥꯅꯤꯗꯣ ꯃꯆꯥꯅꯨꯄꯥ ꯑꯄꯤꯛꯄꯗꯨꯒ ꯂꯦꯞꯇꯨꯅ ꯂꯩꯔꯝꯃꯤ꯫ ꯊꯣꯏꯕꯤ ꯏꯉꯛ ꯉꯛꯅ ꯁꯨꯝ ꯌꯦꯡꯗꯨꯅ ꯂꯩꯕꯗꯨꯗ ꯃꯆꯦ ꯔꯥꯅꯤꯅ ꯊꯣꯏꯕꯤ, ꯅꯪ ꯅꯇꯣꯝꯇ ꯂꯩꯕꯗꯣ ꯅꯨꯡꯉꯥꯏꯔꯔꯣꯏꯅ ꯀꯀꯥꯅ ꯐꯣꯟ ꯇꯧꯔꯛꯏ꯫ ꯑꯗꯨꯒꯤ ꯂꯥꯛꯄꯅꯤ꯫ ꯌꯨꯝꯒꯤ ꯊꯣꯡꯖꯥꯎꯁꯨ ꯊꯣꯡ ꯃꯅꯨꯡꯗꯒꯤ ꯂꯣꯜꯂꯝꯗꯦ꯫ ꯑꯗꯨꯅ ꯍꯥꯡꯗꯣꯛꯂꯒ ꯁꯨꯝ ꯆꯪꯉꯛꯂꯕꯅꯤ꯫" ꯊꯣꯏꯕꯤ ꯃꯆꯦ ꯔꯥꯅꯤꯅꯒ ꯑꯗꯨꯃꯥꯏꯅ ꯍꯥꯏꯔꯛꯄꯗꯨꯗ ꯀꯤꯔꯝꯕꯗꯨ ꯂꯣꯏꯅ ꯐꯈꯤꯗꯨꯅ ꯅꯣꯛꯐꯦꯠ ꯇꯧꯔꯒ, "ꯍꯣꯏ ꯏꯆꯦ, ꯑꯩꯁꯨ ꯏꯇꯣꯝꯇ ꯌꯨꯝꯁꯤꯗ ꯂꯩꯕꯗꯣ ꯇꯟꯗꯅ ꯂꯩꯔꯝꯂꯤꯕꯅꯤ꯫ ꯏꯆꯦ ꯂꯥꯛꯄ ꯌꯥꯝꯅ ꯐꯔꯦ, ꯆꯪꯉꯛꯑꯣ" ꯍꯥꯏꯗꯨꯅ ꯃꯆꯦ ꯔꯥꯅꯤꯕꯨ ꯀꯧꯁꯤꯜꯂꯤ꯫ ꯃꯆꯦ ꯔꯥꯅꯤ ꯇꯨꯝꯂꯤꯕ ꯃꯆꯥꯅꯤꯄꯥꯗꯨ ꯄꯝꯗꯨꯅ ꯂꯦꯞꯂꯝꯕꯗꯨ ꯊꯣꯏꯕꯤ ꯍꯣꯏꯒꯤ ꯀꯥꯗ ꯆꯪꯂꯛꯇꯨꯅ ꯃꯆꯥꯗꯨ ꯊꯣꯏꯕꯤꯒꯤ ꯐꯃꯨꯡꯗꯨꯗ ꯊꯝꯗꯨꯅ ꯇꯨꯝꯍꯜꯂꯤ꯫ ꯔꯥꯅꯤꯅ, "ꯑꯗꯣ ꯊꯣꯏꯕꯤ, ꯑꯩꯅ ꯊꯣꯡ ꯊꯤꯟꯕꯗ ꯅꯪꯅ ꯃꯅꯨꯡꯗꯒꯤ ꯊꯣꯡꯗꯤ ꯍꯥꯡꯗꯣꯛꯇꯨꯅ ꯀꯣꯏꯔꯥꯎ ꯂꯥꯎꯔꯒ ꯂꯩꯔꯤꯕꯗꯣ ꯀꯔꯤ ꯍꯥꯏꯔꯤꯕꯅꯣ? ꯑꯩꯁꯨ ꯃꯌꯦꯛ ꯁꯦꯡꯅꯗꯤ ꯇꯥꯍꯧꯗ꯭ꯔꯦ꯫ ꯑꯗꯣ ꯅꯪ ꯂꯥꯎꯏ ꯍꯥꯏꯕꯗꯤ ꯈꯪꯏ꯫" ꯊꯣꯏꯕꯤꯗꯨ ꯔꯥꯅꯤꯒꯤ ꯋꯥꯗꯨ ꯇꯥꯕꯗ ꯀꯔꯤ ꯈꯨꯝꯁꯤꯒꯦ ꯉꯥꯏꯍꯥꯛ ꯋꯥꯈꯜꯗ ꯈꯜꯂꯤ꯫ ꯑꯗꯨꯒ, "ꯏꯆꯦ, ꯑꯩ ꯈꯨꯠ ꯊꯥꯗꯣꯛꯄ ꯌꯥꯗ꯭ꯔꯤ, ꯉꯥꯏꯍꯥꯛ ꯉꯥꯏꯌꯣ, ꯊꯣꯡꯗꯣ ꯍꯥꯡꯉꯛꯑꯒꯦ" ꯍꯥꯏꯕꯅꯤ꯫ ꯋꯥꯗꯨ ꯇꯥꯕꯗ ꯔꯥꯅꯤꯁꯨ, "ꯑꯣ, ꯅꯪꯕꯨ ꯀꯩꯗꯧꯔꯝꯂꯤꯕꯅꯣ? ꯈꯨꯠ ꯊꯥꯗꯣꯛꯄ ꯌꯥꯗ꯭ꯔꯤꯒ ꯍꯥꯏꯔꯤꯗꯨꯕꯣ?" "ꯏꯆꯦ, ꯀꯣꯏꯁꯟ ꯈꯔ ꯁꯦꯝꯂꯝꯕꯅꯤ, ꯑꯉꯥꯡꯁꯤꯡꯒꯤ ꯁ꯭ꯀꯨꯜꯒꯤ ꯇꯦꯁ ꯃꯆꯥ ꯑꯃ ꯇꯧꯒꯦꯅ꯫ ꯑꯗ ꯑꯩꯅ ꯀꯣꯏꯁꯟꯗꯣ ꯀꯟꯅ ꯏꯔꯤꯉꯩꯗ ꯏꯆꯦꯅ ꯊꯣꯡ ꯊꯤꯜꯂꯛꯄꯗꯨꯗ ꯍꯥꯏꯈꯤꯕꯅꯤ꯫" "ꯑꯗꯨ ꯐꯔꯦ ꯏꯆꯦ, ꯃꯇꯝꯁꯨ ꯊꯦꯡꯖꯤꯜꯂꯛꯂꯤ, ꯇꯨꯝꯃꯁꯤ, ꯏꯆꯦꯁꯨ ꯋꯥꯔꯝꯂꯅꯤ꯫" ꯔꯥꯅꯤꯅ, "ꯍꯣꯏ, ꯍꯣꯏ, ꯑꯩꯅ ꯅꯪꯒꯤ ꯐꯃꯨꯡꯁꯤꯗ ꯏꯕꯨꯡꯉꯣ ꯃꯆꯥꯒ ꯇꯨꯝꯂꯒꯦ, ꯅꯪꯅ ꯏꯅꯥꯎ ꯌꯨꯍꯦꯟꯕꯒꯤ ꯐꯃꯨꯡꯁꯤꯗ ꯇꯨꯝꯃꯨꯀꯣ" ꯍꯥꯏꯅ ꯇꯨꯝꯐꯝ ꯁꯤꯟꯊꯣꯛꯅꯔꯒ ꯈꯣꯏ ꯐꯃꯨꯡꯗ ꯀꯥꯈꯠꯅꯈ꯭ꯔꯦ꯫ ꯊꯣꯏꯕꯤꯗꯤ ꯇꯨꯝꯊꯕ ꯌꯥꯝꯅ ꯀꯤꯔꯝꯃꯤ, ꯑꯀꯤꯕ ꯃꯪꯗꯨꯒꯤ ꯈꯜꯂꯒ꯫ ꯊꯥ ꯍꯦꯛ ꯐꯥꯕꯒ ꯃꯃꯥꯗ ꯍꯥꯏꯔꯒ ꯃꯥꯏꯕ ꯑꯃꯗ ꯌꯦꯡꯊꯣꯛꯀꯦ ꯍꯥꯏꯗꯨꯅꯁꯨ ꯈꯜꯂꯝꯃꯤ꯫ ꯃꯆꯦ ꯔꯥꯅꯤ ꯍꯣꯏꯅ ꯇꯨꯝꯂꯤꯕꯗꯣ ꯑꯃꯨꯛ ꯌꯦꯡꯉꯤ꯫ ꯃꯣꯏꯗꯤ ꯑꯗꯨꯝ ꯅꯨꯡꯉꯥꯏꯅ ꯇꯨꯝꯊꯈ꯭ꯔꯕ ꯃꯥꯜꯂꯤ꯫ ꯆꯦꯛꯃꯨꯛ ꯂꯥꯎꯈꯤꯗ꯭ꯔꯤ꯫ ꯊꯣꯏꯕꯤꯁꯨ ꯀꯤꯔꯕꯁꯨ ꯀꯤꯅ ꯇꯨꯝꯊꯅꯕ ꯊꯦꯝꯂꯒꯦ, ꯍꯌꯦꯡ ꯑꯌꯨꯛ ꯗꯣꯛꯇꯔ ꯆꯠꯀꯦ, ꯆꯥꯛꯁꯨ ꯊꯣꯡꯗꯨꯅ ꯄꯨꯒꯦ ꯍꯥꯏꯅ ꯈꯜꯂꯗꯨꯅ ꯃꯍꯥꯛ ꯇꯨꯝꯊꯕꯗꯨ ꯊꯦꯝꯈ꯭ꯔꯦ꯫ ꯊꯣꯏꯕꯤꯒꯤ ꯃꯪꯂꯥꯟꯗ ꯁꯨꯔꯅ ꯉꯥꯏꯗꯨꯅ ꯂꯩꯔꯝꯕꯒꯨꯝꯅ ꯍꯦꯛ ꯇꯨꯝꯊꯕꯒ ꯃꯪ ꯃꯪꯕ ꯍꯧꯔꯛꯏ꯫ ꯉꯁꯤꯗꯤ ꯑꯀꯤꯕ ꯑꯣꯏꯔꯤ꯫ ꯁꯨꯔꯒ ꯃꯍꯥꯛꯀ ꯂꯥꯏꯐꯝ ꯀꯌꯥꯗ ꯆꯠꯇꯨꯅ ꯋꯥꯁꯛꯅꯈꯤꯕꯗꯣ ꯃꯗꯨ ꯉꯥꯛꯇ ꯑꯣꯏꯅ ꯎꯏ꯫ ꯑꯗꯨꯒ ꯑꯃꯨꯛꯁꯨ ꯁꯨꯔꯀꯨꯃꯥꯔꯅ ꯃꯥꯒꯤ ꯃꯅꯥꯛꯇ ꯂꯥꯛꯂꯝꯂꯒ ꯒꯥꯔꯤ ꯑꯦꯛꯁꯤꯗꯦꯟ ꯊꯣꯛꯄꯗꯣ ꯃꯗꯨ ꯎꯔꯛꯄꯗꯅꯤ ꯊꯣꯏꯕꯤ ꯃꯪꯂꯥꯟꯗꯨꯗꯒꯤ ꯁꯨꯔꯕꯨ ꯀꯧꯗꯨꯅ ꯀꯞꯄ ꯍꯧꯔꯛꯄꯗ ꯃꯁꯤ ꯔꯥꯅꯤꯗꯨ ꯊꯣꯏꯕꯤꯅ ꯍꯤꯛ ꯍꯤꯛ ꯂꯥꯎꯅ ꯀꯞꯂꯤꯕꯗꯨ ꯃꯅꯥꯎ ꯅꯤꯄꯥ ꯗꯣꯛꯇꯔꯗ ꯂꯩꯈꯤꯕꯗꯨꯒꯤ ꯑꯣꯏꯔꯕꯣꯏ ꯈꯟꯗꯨꯅ, "ꯊꯣꯏꯕꯤ, ꯀꯩꯝ ꯈꯟꯖꯜꯂꯨꯅꯨꯗ, ꯀꯀꯥ ꯍꯣꯏꯁꯨ ꯍꯌꯦꯡ ꯃꯥꯏ ꯍꯟꯖꯔꯛꯁꯅꯤ, ꯂꯨꯍꯦꯟꯕ ꯅꯥꯕ ꯐꯔꯒ" ꯍꯥꯏꯅ ꯊꯣꯏꯕꯤꯕꯨ ꯊꯦꯝꯖꯤꯟꯕꯤꯔꯤ ꯍꯥꯏꯗꯅ ꯈꯟꯗꯨꯅ ꯍꯥꯏ꯫ ꯑꯗꯨꯕꯨ ꯊꯣꯏꯕꯤꯗꯤ ꯃꯁꯤ ꯔꯥꯅꯤꯒꯤ ꯋꯥꯗꯨ ꯇꯥꯕ ꯅꯠꯇꯦ꯫ "ꯗꯥ ꯁꯨꯔ, ꯗꯥ ꯁꯨꯔ" ꯍꯥꯏꯅ ꯀꯟꯅ ꯃꯪꯂꯥꯟꯗꯒꯤ ꯇꯥꯏꯕꯪ ꯐꯥꯎꯅ ꯂꯥꯎꯔꯛꯏ꯫ ꯔꯥꯅꯤ ꯐꯨꯛ ꯍꯧꯒꯠꯂꯒ ꯊꯣꯏꯕꯤꯕꯨ ꯃꯁꯥ ꯅꯣꯝꯗꯨꯅ ꯍꯧꯗꯣꯛꯂꯤ꯫ "ꯊꯣꯏꯕꯤ, ꯊꯣꯏꯕꯤ, ꯅꯪꯕꯨ ꯒ꯭ꯌꯥꯟ ꯇꯥꯔꯕ꯭ꯔꯣ?" ꯍꯥꯏꯗꯨꯅ ꯊꯣꯏꯕꯤꯕꯨ ꯀꯧꯔꯤ꯫ ꯊꯣꯏꯕꯤꯁꯨ ꯒ꯭ꯌꯥꯟ ꯇꯥꯗꯨꯅ ꯃꯁꯥꯗ ꯁꯣꯔ ꯃꯄꯤ ꯍꯣꯟꯗꯨꯅ ꯍꯧꯒꯠꯂꯛꯏ꯫ "ꯏꯆꯦ, ꯑꯩꯅ ꯂꯩꯔꯤꯁꯤꯕꯨ ꯀꯗꯥꯏꯗꯅꯣ?" "ꯀꯩꯅꯣ, ꯅꯪꯒꯤ ꯀꯥꯗꯅꯦ ꯇꯨꯝꯂꯤꯕꯗꯣ꯫ ꯀꯩꯗꯧꯔꯒꯦ ꯅꯪꯕꯣ? ꯃꯪ ꯅꯨꯡꯉꯥꯏꯇꯕ ꯃꯪꯂꯨꯔꯕ꯭ꯔꯣ?" ꯃꯆꯤꯟꯗꯗꯤ ꯍꯥꯏꯔꯤ, ꯑꯗꯨꯕꯨ ꯊꯃꯣꯏꯗꯗꯤ ꯀꯩꯅꯣ ꯁꯤꯕꯨ ꯉꯥꯎꯔꯕ ꯖꯥꯠꯂꯥ ꯍꯥꯏꯅ ꯃꯇꯣꯝꯗ ꯃꯔꯣꯜ ꯂꯣꯜꯂꯤ꯫ ꯊꯣꯏꯕꯤ ꯒ꯭ꯌꯥꯟ ꯐꯖꯅ ꯇꯥꯔꯤ꯫ "ꯑꯣ, ꯏꯆꯦ, ꯑꯩꯗꯤ ꯇꯨꯝꯊꯕꯒ ꯃꯪ ꯃꯪꯂꯨꯔꯕ ꯃꯥꯜꯂꯦꯗꯅ" ꯍꯥꯏꯗꯨꯅ ꯃꯣꯏ ꯑꯃꯨꯛ ꯇꯨꯝꯅꯕ ꯃꯥꯒꯤ ꯃꯥꯒꯤ ꯐꯃꯨꯡꯗ ꯍꯤꯞꯅꯔꯤ꯫ ꯊꯣꯏꯕꯤꯗꯤ ꯇꯨꯝꯁꯤꯜꯂꯔꯣꯏ, ꯁꯨꯝ ꯍꯤꯞꯂꯒ ꯅꯣꯡ ꯉꯥꯟꯕ ꯉꯥꯏꯔꯒꯦꯗꯤ ꯈꯜꯂꯤ꯫ ꯑꯗꯨꯕꯨ ꯉꯥꯏꯍꯥꯛ ꯁꯨꯝ ꯍꯤꯞꯂꯝꯕꯗꯒꯤ ꯎꯏꯔꯤ ꯎꯏꯔꯤ ꯇꯧꯔꯛꯄꯗ ꯃꯥꯒꯤ ꯐꯃꯥꯡꯗ ꯑꯃꯨꯕ ꯑꯃ ꯂꯦꯞꯂꯤꯕꯗꯣ ꯃꯪ ꯑꯣꯏ ꯍꯥ ꯑꯣꯏ ꯊꯣꯏꯕꯤ ꯍꯥꯏꯐꯦꯠ ꯎꯈꯤ꯫ ꯃꯃꯤꯠ ꯈꯪꯄꯥꯡ ꯄꯥꯡꯊꯣꯛꯇꯨꯅ ꯃꯥꯒꯤ ꯐꯃꯥꯡꯗ ꯑꯃꯨꯛ ꯀꯣꯏꯌꯦꯡ ꯌꯦꯡꯉꯤ꯫ ꯑꯗꯨꯕꯨ ꯀꯅꯥꯁꯨ ꯂꯩꯇꯦ꯫ ꯊꯣꯏꯕꯤꯁꯤ ꯃꯤꯅꯁꯨ ꯂꯥꯏꯅꯁꯨ ꯌꯦꯠꯄ ꯍꯥꯏꯕꯗꯨ ꯑꯣꯏꯔꯤ꯫ ꯃꯅꯦꯝꯄꯣꯛ ꯀꯕꯣꯛꯂꯩꯅ ꯉꯁꯥꯏ ꯃꯐꯤ ꯑꯅꯥꯟꯕ ꯁꯦꯠꯇꯨꯅ ꯆꯠꯂꯨꯕꯗꯣ ꯊꯣꯏꯕꯤꯕꯨ ꯌꯨꯝꯁꯤꯗꯒꯤ ꯃꯇꯣꯝꯇ ꯆꯠꯆꯈꯤꯅꯕ ꯕ꯭ꯂꯦꯛ ꯃꯦꯖꯤꯛꯀꯤ ꯑꯣꯏꯕ ꯄꯣꯠ ꯊꯤꯕ ꯆꯠꯂꯨꯕꯅꯤ꯫ ꯊꯣꯏꯕꯤꯅ ꯐꯅ ꯐꯔꯕꯁꯨ ꯃꯅꯦꯝꯕꯣꯛ ꯀꯕꯣꯛꯂꯩꯅꯗꯤ ꯊꯣꯏꯕꯤꯁꯦ ꯁꯨꯝ ꯂꯩꯔꯕꯗꯤ ꯃꯆꯥ ꯃꯋꯥꯁꯤ ꯂꯣꯏꯅ ꯆꯥꯈ꯭ꯔꯒꯅꯤ ꯈꯟꯗꯨꯅ ꯇꯧꯔꯤꯕꯅꯤ꯫ ꯀꯔꯝꯕ ꯅꯨꯄꯤꯅꯕꯨ ꯃꯥꯒꯤ ꯅꯨꯡꯁꯤꯕ ꯅꯤꯄꯥ ꯅꯠꯇ꯭ꯔꯒꯅ ꯅꯨꯡꯁꯤꯖꯕ ꯃꯤꯕꯨ ꯁꯤꯍꯟꯅꯤꯡꯕꯒꯤ ꯅꯨꯄꯥ ꯆꯥꯕꯤ ꯍꯥꯏꯅ ꯊꯣꯏꯕꯤꯗ ꯊꯣꯟꯕꯤꯔꯤꯕ ꯃꯤꯡꯁꯤꯕꯨ ꯆꯥꯟꯅꯔꯤꯕꯔꯅꯤ? ꯊꯣꯏꯕꯤꯗ ꯅꯠꯇꯦ, ꯃꯥꯂꯦꯝꯁꯤꯗ ꯂꯩꯔꯤꯕ ꯅꯨꯄꯤꯁꯤꯡ, ꯅꯨꯄꯥ ꯍꯥꯟꯅ ꯂꯩꯈꯤꯗꯕꯁꯤꯡꯁꯤ ꯅꯨꯄꯥ ꯆꯥꯕꯤ ꯍꯥꯏꯅ ꯃꯤꯡꯒꯧꯅꯔꯤꯕꯁꯤ ꯀꯔꯤꯒꯤꯅꯣ? ꯑꯗꯨꯁꯨ ꯅꯨꯄꯤ ꯃꯁꯦꯜꯅꯅꯤ꯫ ꯅꯨꯄꯤꯕꯨ ꯅꯨꯄꯤꯅ ꯆꯤꯡꯊꯕꯤꯕ ꯁꯃꯥꯖꯇꯅꯤ ꯑꯩꯈꯣꯏꯅ ꯍꯤꯡꯂꯤꯕꯁꯤ꯫ ꯃꯥꯒꯤ ꯃꯥꯒꯤ ꯃꯇꯝ ꯌꯧꯔꯛꯇꯅ, ꯃꯥꯒꯤ ꯃꯥꯒꯤ ꯆꯦꯡ ꯂꯣꯏꯔꯛꯇꯅ ꯇꯥꯏꯕꯪ ꯊꯥꯗꯣꯛꯇꯨꯅ ꯆꯠꯈꯤꯕꯅꯤ꯫ ꯃꯈꯣꯏꯒꯤ ꯃꯔꯥꯏꯕꯛꯇ ꯑꯁꯤꯒꯤ ꯃꯇꯥꯡꯁꯤꯗ ꯁꯤꯌꯨ ꯍꯥꯏꯗꯨꯅ ꯇꯝꯂꯝꯕꯅꯅꯤ꯫ ꯅꯨꯄꯤꯅ ꯅꯨꯄꯥ ꯆꯥꯕ ꯅꯠꯇꯦ꯫ ꯑꯗꯨꯕꯨ ꯅꯨꯄꯥ ꯂꯩꯍꯧꯔꯒ ꯅꯨꯄꯤ ꯍꯥꯟꯅ ꯁꯤꯈꯤꯕ ꯅꯨꯄꯥ ꯑꯃꯠꯇꯗꯤ ꯅꯨꯄꯤ ꯆꯥꯕꯤ ꯍꯥꯏꯅꯗꯤ ꯀꯧꯅꯗꯦ꯫ ꯅꯨꯄꯤꯒ ꯅꯤꯄꯥꯒꯁꯤ ꯀꯌꯥꯗ ꯈꯦꯠꯅꯔꯤꯕ?